ꯃꯥꯡꯗ ꯂꯦꯡꯁꯤꯟꯕꯤꯔꯤꯕ ꯏꯆꯜ ꯏꯆꯦ, ꯏꯃꯥ ꯏꯕꯦꯜ, ꯑꯍꯜ ꯂꯃꯟ, ꯂꯥꯏ ꯒꯨꯔꯨ, ꯃꯍꯩꯔꯣꯏꯁꯤꯡ ꯑꯃꯗꯤ ꯃꯦꯗꯤꯌꯥꯒꯤ ꯂꯦꯡꯕꯤꯔꯛꯏꯕ ꯄꯨꯝꯅꯃꯛ, ꯑꯩꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯌꯦꯟꯊꯣꯛꯏꯕ ꯆꯦꯖꯥꯏꯗꯨꯗ ꯑꯣꯖꯥ ꯕꯤꯃꯣꯟꯒꯤ ꯃꯥꯒꯤ ꯂꯥꯏꯐ ꯍꯤꯁꯇ꯭ꯔꯤꯗꯤ ꯌꯥꯎꯔꯕꯅꯤ꯫ ꯑꯣꯖꯥ ꯕꯤꯃꯣꯟꯁꯤ ꯃꯁꯥꯒꯤ ꯁꯤꯟꯐꯝꯗꯤ ꯄ꯭ꯔꯣꯐꯦꯁꯔꯅꯤ꯫ ꯑꯩꯈꯣꯏꯒꯤ ꯏꯟꯗꯤꯌꯥꯒꯤ ꯑꯣꯏꯅ ꯈ꯭ꯋꯥꯏꯗꯒꯤ ꯃꯀꯣꯛ ꯊꯣꯡꯕ ꯌꯨꯅꯤꯚꯔꯁꯤꯇꯤ, ꯖꯋꯥꯍꯔꯂꯥꯜ ꯅꯦꯍꯔꯨ ꯌꯨꯅꯤꯚꯔꯁꯤꯇꯤ, JNUꯗ ꯃꯥꯁꯦ ꯄ꯭ꯔꯣꯐꯦꯁꯔ ꯑꯣꯏꯕꯅꯤ꯫ ꯂꯥꯏꯔꯤꯛ ꯂꯥꯏꯁꯨ ꯇꯝꯕꯤꯗꯅ ꯃꯥꯒꯤ ꯃꯇꯤꯛ ꯆꯥꯕ ꯃꯍꯩꯔꯣꯏ ꯃꯌꯥꯝ ꯄꯨꯊꯣꯛꯈ꯭ꯔꯦ꯫ ꯑꯗꯨꯒ ꯃꯥꯁꯦ ꯃꯅꯤꯄꯨꯔꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ UNꯗ ꯋꯥ ꯉꯥꯡꯕ ꯆꯠꯄꯗ, ꯖꯦꯅꯦꯚꯥꯗ ꯏꯟꯗꯤꯖꯤꯅꯁ ꯄꯤꯄꯜꯒꯤ ꯇꯣꯉꯥꯟ ꯇꯣꯉꯥꯟꯕ ꯃꯥꯂꯦꯝꯗ ꯁꯦꯃꯤꯅꯥꯔ ꯇꯧꯕꯗ, ꯀꯟꯐꯔꯦꯟꯁ ꯇꯧꯕꯗ, ꯃꯗꯨꯒꯤ ꯆꯦ ꯏꯕꯤꯕ, ꯆꯦ ꯄꯥꯊꯣꯛꯄꯤꯕ ꯑꯃꯗꯤ ꯃꯌꯥꯝꯗ ꯑꯦꯗꯚꯥꯏꯁ ꯇꯧꯕꯤꯕ ꯑꯗꯨꯒꯨꯝꯕ ꯃꯤꯁꯛ ꯑꯃꯅꯤ꯫ ꯃꯥꯁꯤ for the last 40 years ꯃꯌꯥꯝꯒꯤ ꯊꯕꯛꯁꯤ ꯇꯧꯔ ꯂꯥꯛꯑꯦ꯫ ꯑꯗꯨꯕꯨ ꯃꯥꯁꯦ ꯑꯩꯈꯣꯏ ꯁꯣꯁꯤꯌꯦꯜ ꯃꯦꯗꯤꯌꯥꯗ ꯌꯥꯝꯅ ꯑꯦꯗꯚꯔꯇꯥꯏꯁ ꯇꯧꯒꯟꯕ, ꯀꯔꯤꯒꯨꯝꯕ ꯑꯃ ꯍꯦꯛ ꯇꯧꯕꯒ ꯐꯦꯁꯕꯨꯛꯇ ꯍꯦꯛ ꯊꯥꯒꯠꯄ, ꯋꯥꯆꯞꯇ ꯍꯦꯛ ꯊꯥꯒꯠꯄꯗꯣ ꯑꯗꯨ ꯇꯧꯗꯦ꯫ ꯑꯗꯨꯅ ꯃꯥꯅ ꯇꯧꯕ ꯊꯕꯛꯁꯦ ꯃꯤꯅ ꯀꯌꯥ ꯈꯪꯒꯟꯗꯦ꯫ ꯑꯗꯨꯕꯨ ꯑꯩꯈꯣꯏꯅ ꯈꯪꯉꯤ, ꯃꯅꯤꯄꯨꯔꯒꯤ ꯇꯣꯉꯥꯟ ꯇꯣꯉꯥꯟꯕ ꯏꯁꯨ ꯃꯌꯥꯝꯗ ꯑꯐꯁꯄꯥ ꯂꯧꯊꯣꯛꯄ ꯑꯣꯏꯔꯣ, ꯀꯦꯕꯀꯤꯕꯨ ꯑꯣꯏꯔꯣ, ILPꯕꯨ ꯑꯣꯏꯔꯣ, ꯏꯟꯗꯤꯖꯤꯅꯁꯀꯤꯕꯨ ꯑꯣꯏꯔꯣ, ꯑꯦꯅꯤ ꯏꯁꯨ ꯑꯃ ꯂꯥꯛꯄꯗ ꯑꯣꯖꯥ ꯕꯤꯃꯣꯟ ꯌꯥꯎꯗꯕ ꯂꯩꯇꯦꯗꯅ ꯑꯩꯒꯤ ꯋꯥꯈꯜꯗ, ꯑꯩꯅ ꯈꯪꯖꯕ ꯐꯥꯎꯕꯗ ꯑꯗꯨꯃꯥꯏꯅ ꯂꯩ꯫ ꯑꯗꯨꯅ ꯃꯌꯥꯝꯅ ꯍꯥꯏ, BJPꯒꯤ ꯀꯥꯡꯕꯨꯅ ꯍꯥꯏ, ꯅꯠꯇ꯭ꯔꯒ ꯃꯥꯒ ꯄꯥꯝꯃꯤꯟꯅꯔꯤꯕ, ꯏꯂꯦꯛꯁꯟ ꯊꯦꯡꯒꯥꯏꯃꯤꯟꯅꯔꯤꯕ ꯀꯥꯡꯕꯨꯅ ꯍꯥꯏ, "ꯅꯈꯣꯏꯒꯤ ꯑꯣꯖꯥ ꯕꯤꯃꯣꯜ ꯑꯗꯨꯕꯨ ꯀꯔꯤ ꯇꯧꯔꯒꯦ?" ꯁꯨꯃꯥꯏꯅ ꯍꯪꯉꯤ꯫ ꯑꯗ ꯑꯣꯖꯥ ꯕꯤꯃꯣꯜꯅ ꯁꯤ ꯇꯧꯏ, ꯁꯤ ꯇꯧꯋꯦꯅ ꯈꯨꯝꯗꯦ꯫ ꯑꯩ ISTV discussion ꯑꯃꯗ, ISTV discussion ꯍꯥꯏꯕ ꯅꯠꯇꯦ, ꯃꯦꯗꯤꯌꯥꯒꯤ ꯗꯤꯁꯀꯁꯟ ꯑꯃꯗ ꯑꯩꯉꯣꯟꯗꯁꯨ ꯍꯪꯉꯛꯑꯦ, "ꯀꯣꯡꯒ꯭ꯔꯦꯁꯅ ꯊꯥꯗꯣꯛꯏꯕ ꯑꯣꯖꯥ ꯕꯤꯃꯣꯜꯅ ꯀꯔꯤ ꯇꯧꯒꯦꯅ?" ꯑꯗ ꯑꯩꯅ ꯍꯥꯏ, ꯑꯣꯖꯥ ꯕꯤꯃꯣꯜꯅ ꯀꯔꯤ ꯇꯧꯒꯦ ꯍꯥꯏꯗꯅ ꯃꯥꯅ ꯇꯧꯕꯗꯨ ꯈꯨꯝꯕꯒꯤ ꯃꯍꯨꯠꯇ, "ꯑꯣꯖꯥ ꯕꯤꯃꯣꯜꯅ ꯀꯔꯤ ꯇꯧꯗꯒꯦ ꯍꯥꯏꯕꯤꯌꯨ"ꯅ ꯍꯥꯏ꯫ ꯑꯗ ꯑꯗꯨꯝ ꯑꯦꯡꯀꯔꯗꯨꯅ ꯋꯥ ꯃꯈꯥ ꯇꯥꯔꯛꯇ꯭ꯔꯦ꯫ ꯑꯗꯨꯅ ꯑꯣꯖꯥ ꯕꯤꯃꯣꯜꯅ ꯇꯧꯕꯒꯤ ꯃꯔꯝꯗ ꯍꯥꯏꯕꯒꯤ ꯃꯊꯧ ꯇꯥꯗꯦ, ꯃꯥꯅ ꯇꯧꯗꯕ ꯂꯩꯇꯦ꯫ ꯑꯗꯨꯅꯤ, ꯇꯧꯕꯇꯕꯨ ꯃꯥꯏ ꯁꯣꯁꯤꯌꯦꯜ ꯃꯦꯗꯤꯌꯥꯗ ꯈꯔ ꯊꯥꯒꯠꯍꯧꯗꯦ꯫ ꯑꯗꯨꯕꯨ ꯌꯥꯝ ꯃꯔꯨ ꯃꯔꯨ ꯑꯣꯏꯕ ꯃꯅꯤꯄꯨꯔꯒꯤ ꯌꯥꯝꯅ ꯂꯨꯗ ꯂꯨꯁꯜꯂꯛꯄ ꯇꯥꯟꯐꯝ ꯀꯌꯥꯒꯤ ꯚꯤꯗꯤꯑꯣ ꯔꯦꯀꯣꯔꯗꯤꯡ ꯃꯌꯥꯝ ꯂꯩ꯫ ꯑꯗꯨꯅ ꯑꯣꯖꯥ ꯕꯤꯃꯣꯜ ꯇꯁꯦꯡꯅ ꯐꯩ꯫ ꯃꯔꯝ ꯑꯗꯨꯅ ꯑꯣꯖꯥ ꯕꯤꯃꯣꯜꯁꯤ ꯀꯣꯡꯒ꯭ꯔꯦꯁ ꯄꯥꯔꯇꯤ ꯈꯛꯇ ꯅꯠꯇꯅ ꯃꯅꯤꯄꯨꯔꯗ ꯂꯩꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤ 10ꯅ ꯄꯨꯟꯅ ꯁꯞꯄꯣꯔꯠ ꯇꯧꯃꯤꯟꯅꯔꯒ ꯑꯣꯖꯥ ꯕꯤꯃꯣꯜꯁꯦ ꯑꯄꯨꯟꯕ ꯃꯤꯔꯦꯞ, ꯃꯤꯌꯥꯝꯒꯤ ꯃꯤꯔꯦꯞ ꯍꯥꯏꯅ ꯂꯥꯎꯊꯣꯛꯑꯕꯅꯤ꯫ ꯑꯗꯨꯅ ꯑꯩꯈꯣꯏꯒꯤ ꯄꯥꯔꯇꯤꯒꯤ ꯄ꯭ꯔꯁꯤꯗꯦꯟꯠꯅ ꯑꯣꯖꯥ ꯕꯤꯃꯣꯜꯕꯨ ꯃꯅꯤꯄꯨꯔꯒꯤ ꯃꯤꯌꯥꯝꯗ ꯁꯤꯟꯅꯖꯔꯦ, ꯉꯁꯤꯗꯒꯤ ꯑꯣꯖꯥ ꯕꯤꯃꯣꯜ ꯃꯅꯤꯄꯨꯔꯒꯤ ꯃꯤꯌꯥꯝꯒꯤ ꯀꯦꯟꯗꯤꯗꯦꯠ ꯑꯣꯏꯔꯕꯅꯤ ꯍꯥꯏꯗꯅ ꯂꯥꯎꯊꯣꯛꯈ꯭ꯔꯕꯅꯤ꯫ ꯑꯗꯨꯅ ꯑꯣꯖꯥ ꯕꯤꯃꯣꯜꯒꯤ ꯁꯤꯝꯕꯣꯜ ꯏꯍꯥꯟ ꯍꯥꯟꯕ ꯃꯀꯣꯛꯇ ꯂꯩꯕ ꯅꯝꯕꯔ 1ꯗꯨꯅꯤ꯫ ꯑꯗꯨꯒ ꯃꯥꯒꯤ ꯁꯤꯝꯕꯣꯜꯗꯤ ꯈꯨꯕꯥꯛ ꯌꯦꯛꯄꯅꯤ꯫ ꯑꯗꯨꯅ ꯁ꯭ꯋꯥꯏꯗ ꯑꯣꯖꯥ ꯕꯤꯃꯣꯜꯒꯤ ꯆꯥꯎꯔꯥꯛꯄ ꯑꯃ ꯂꯩꯔꯦ꯫ ꯍꯣꯔꯦꯟ ꯃꯈꯥ ꯇꯥꯕꯗꯨꯗꯤ ꯃꯥꯅ ꯌꯧꯔꯛꯑꯒ ꯃꯌꯥꯝꯗ ꯇꯝꯕ, ꯃꯗꯨꯅ ꯍꯦꯟꯅ ꯐꯔꯅꯤ꯫ ꯍꯧꯖꯤꯛ ꯑꯩꯅ ꯑꯃꯨꯛ ꯇꯦꯜꯂꯞꯅ ꯑꯣꯖꯥ ꯕꯤꯃꯣꯜ ꯌꯧꯔꯛꯇ꯭ꯔꯤꯉꯩ ꯇꯥꯟꯖꯥꯁꯤꯗ ꯀꯔꯤꯒꯤ ꯕꯤꯃꯣꯜꯗ ꯚꯣꯠ ꯄꯤꯒꯗꯧꯔꯤꯕꯅꯣ? ꯀꯔꯤꯒꯤ BJPꯗ ꯅꯠꯇ꯭ꯔꯒ RPIꯗ ꯅꯠꯇ꯭ꯔꯒ ꯇꯣꯉꯥꯟ ꯇꯣꯉꯥꯟꯕ ꯗꯣꯟꯗ ꯂꯦꯞꯄꯤꯕ ꯃꯌꯥꯝꯁꯤꯗ ꯀꯩꯗꯧꯕꯩ ꯚꯣꯠ ꯄꯤꯔꯣꯏꯗꯣꯏꯅꯣ? ꯕꯤꯃꯣꯜꯗ ꯚꯣꯠ ꯄꯤꯒꯗꯧꯔꯤꯕꯒꯤ ꯃꯔꯝꯁꯤ ꯀꯔꯤꯒꯤꯅꯣꯗꯣ ꯇꯦꯜꯂꯞ ꯇꯦꯜꯂꯞ ꯍꯥꯏꯖꯒꯦ꯫ ꯅꯝꯕꯔ 1, ꯃꯃꯥꯡꯒꯤ ꯏꯂꯦꯛꯁꯟꯗ BJPꯅ ꯋꯥꯁꯛꯏ꯫ ꯅꯝꯕꯔ 1, ꯃꯤ ꯑꯃꯃꯝꯗ ꯑꯦꯀꯥꯎꯟꯗ ꯂꯨꯄꯥ ꯂꯥꯈ 15 15 ꯆꯪꯍꯟꯒꯅꯤ꯫ ꯑꯗꯣ ꯉꯁꯤꯐꯥꯎ ꯆꯪꯗꯦ꯫ ꯁꯤ ꯋꯥꯁꯛ ꯅꯝꯕꯔ 1 ꯐꯦꯜ ꯑꯣꯏꯔꯦ꯫ ꯅꯝꯕꯔ 2, ꯃꯈꯣꯏꯅ ꯍꯥꯏ, ꯑꯩꯈꯣꯏꯒꯤ ꯄꯦꯇ꯭ꯔꯣꯜꯒꯤ ꯂꯤꯇꯔ ꯑꯃꯒꯤ ꯃꯃꯜꯁꯦ ꯂꯨꯄꯥ 63 ꯄꯤꯕꯗꯣ 61ꯗ ꯐꯪꯍꯟꯒꯅꯦꯅ ꯋꯥꯁꯛꯑꯦ꯫ ꯍꯧꯖꯤꯛ ꯄꯦꯇ꯭ꯔꯣꯜ ꯂꯤꯇꯔꯗ ꯂꯨꯄꯥ 100, ꯌꯥꯝꯅ ꯍꯦꯟꯒꯠꯈ꯭ꯔꯦ꯫ ꯁꯤꯃꯁꯨ ꯌꯥꯗ꯭ꯔꯦ꯫ ꯅꯝꯕꯔ 3, ꯚꯥꯔꯠꯀꯤ ꯊꯕꯛ ꯐꯪꯗꯕ ꯃꯤꯑꯣꯏ ꯀꯔꯣꯔ 2 2 ꯆꯍꯤ ꯑꯃꯗ ꯊꯕꯛ ꯍꯥꯞꯀꯅꯤꯅ ꯃꯣꯗꯤꯅ ꯋꯥꯁꯛꯑꯦ꯫ ꯃꯈꯣꯏꯒꯤ ꯏꯂꯦꯛꯁꯟꯒꯤ ꯋꯥꯁꯛ ꯆꯦꯔꯣꯜꯗ, ꯃꯦꯅꯤꯐꯦꯁꯇꯣꯗ꯫ ꯀꯔꯣꯔ 2 2 ꯊꯕꯛ ꯄꯤꯕꯗꯤ ꯍꯥꯏꯔꯨꯅꯨ, ꯂꯥꯛ ꯂꯥꯛꯇ ꯍꯥꯟꯅ ꯊꯕꯛ ꯇꯧꯖꯔꯝꯕ ꯃꯌꯥꯝꯁꯦ ꯊꯥꯗꯠꯂꯦ, ꯊꯕꯛ ꯊꯥꯗꯠꯂꯦ꯫ ꯑꯗꯨꯅ ꯚꯥꯔꯠꯁꯦ ꯊꯕꯛ ꯐꯪꯗꯕ ꯅꯍꯥꯅ ꯄꯨꯝꯆꯥꯏ ꯆꯥꯏꯔꯦ ꯍꯧꯖꯤꯛꯁꯦ꯫ ꯋꯥꯁꯛ ꯅꯝꯕꯔ 3 ꯐꯦꯜ ꯑꯣꯏ꯫ ꯅꯝꯕꯔ 4, ꯃꯣꯗꯤꯅ ꯄ꯭ꯔꯥꯏꯝ ꯃꯤꯅꯤꯁꯇꯔ ꯍꯦꯛ ꯑꯣꯏꯕꯒ ꯚꯥꯔꯠꯇ ꯅꯨꯄꯤꯒꯤ ꯀ꯭ꯔꯥꯏꯝ ꯑꯃꯠꯇ ꯊꯣꯛꯍꯜꯂꯣꯏ, ꯔꯦꯞ ꯇꯧꯍꯜꯂꯣꯏ, ꯗꯣꯃꯦꯁꯇꯤꯛ ꯚꯥꯏꯑꯣꯂꯦꯟꯁ ꯍꯟꯊꯍꯟꯒꯅꯤ, ꯅꯨꯄꯤꯕꯨ ꯑꯋꯥꯡꯕ ꯊꯥꯛꯇ ꯊꯥꯡꯒꯠꯀꯅꯤ ꯍꯥꯏ꯫ ꯏꯟꯗꯤꯌꯥꯗ ꯄ꯭ꯔꯥꯏꯝ ꯃꯤꯅꯤꯁꯇꯔ ꯃꯣꯗꯤꯅ ꯍꯦꯛ ꯄ꯭ꯔꯥꯏꯝ ꯃꯤꯅꯤꯁꯇꯔ ꯍꯦꯛ ꯑꯣꯏꯔꯛꯄꯒ ꯄ꯭ꯔꯤꯊꯤꯕꯤꯒꯤ ꯃꯅꯨꯡꯗ ꯈ꯭ꯋꯥꯏꯗꯒꯤ ꯔꯦꯞ ꯇꯧꯕ ꯅꯨꯄꯤꯕꯨ ꯈ꯭ꯋꯥꯏꯗꯒꯤ ꯁꯥꯊꯤꯅ ꯑꯣꯠꯄꯤꯕꯁꯦ ꯄ꯭ꯔꯤꯊꯤꯕꯤꯗ ꯑꯩꯈꯣꯏ ꯏꯟꯗꯤꯌꯥꯅ ꯐꯥꯁ ꯇꯥꯈꯠꯂꯛꯏꯕꯅꯤ꯫ ꯑꯗꯨꯅ ꯋꯥꯁꯛ ꯅꯝꯕꯔ ꯃꯔꯤꯁꯨꯕꯁꯤꯃꯁꯨ ꯐꯦꯜ ꯑꯣꯏꯔꯦ꯫ ꯃꯊꯪꯗ ꯑꯩꯅꯕꯨ ꯄ꯭ꯔꯥꯏꯝ ꯃꯤꯅꯤꯁꯇꯔ ꯑꯣꯏꯔꯕꯗꯤ, ꯃꯣꯗꯤꯅ ꯍꯥꯏꯅꯤ, ꯂꯧꯃꯤꯁꯤꯡꯒꯤ ꯂꯣꯟ ꯀꯣꯛꯄꯤꯒꯅꯤ, ꯂꯧꯃꯤꯁꯤꯡꯒꯤ ꯑꯍꯦꯟꯕ ꯄꯣꯠꯊꯣꯛ ꯂꯩꯍꯟꯒꯅꯤ, ꯂꯧꯃꯤꯁꯤꯡꯗ ꯃꯈꯜ ꯃꯈꯜꯒꯤ ꯇꯣꯉꯥꯟ ꯇꯣꯉꯥꯟꯕ ꯀꯥꯟꯅꯕ ꯄꯤꯒꯅꯤ꯫ ꯑꯗꯣ ꯃꯣꯗꯤꯅ ꯄ꯭ꯔꯥꯏꯝ ꯃꯤꯅꯤꯁꯇꯔ ꯑꯣꯏꯔꯛꯑꯕ ꯃꯇꯝꯗꯗꯤ ꯂꯧꯃꯤ ꯀꯌꯥ ꯀꯌꯥ ꯁꯨꯏꯁꯥꯏꯠ ꯇꯧꯗꯅ, ꯑꯩꯈꯣꯏꯅ ꯎꯖꯔꯤꯕ ꯄꯣꯠꯁꯦ ꯌꯣꯟꯕ ꯁꯤꯠꯇ꯭ꯔꯦ, ꯅꯈꯣꯏꯅ ꯁꯤ ꯁꯤ ꯇꯧꯔꯛꯄꯗꯒꯤ ꯑꯩꯈꯣꯏꯁꯦ ꯌꯥꯗ꯭ꯔꯦ, ꯐꯦꯜ ꯑꯣꯏꯔꯦꯗꯅ ꯂꯧꯃꯤ ꯃꯌꯥꯝ ꯑꯃ ꯗꯦꯜꯂꯤꯗ ꯂꯥꯛꯇꯨꯅ ꯁ꯭ꯇ꯭ꯔꯥꯏꯛ ꯇꯧꯗꯅ, ꯍꯦꯛꯇ ꯍꯪꯒꯔ ꯁ꯭ꯇ꯭ꯔꯥꯏꯛ ꯇꯧꯗꯅ, ꯁꯨꯏꯁꯥꯏꯠ ꯇꯧꯗꯅ, ꯍꯧꯖꯤꯛ ꯂꯧꯃꯤ ꯄꯨꯝꯅꯃꯛꯅ ꯚꯥꯔꯠꯀꯤ ꯅꯔꯦꯟꯗ꯭ꯔ ꯃꯣꯗꯤꯒꯤ ꯃꯥꯌꯣꯛꯇ ꯂꯦꯞꯇꯅ ꯍꯟꯗꯛ ꯄꯟꯖꯥꯕꯇ ꯑꯃꯗꯤ ꯇꯣꯉꯥꯟ ꯇꯣꯉꯥꯟꯕ ꯏꯟꯗꯤꯌꯥꯒꯤ ꯃꯐꯝ ꯈꯨꯗꯤꯡꯃꯛꯇ ꯂꯧꯃꯤꯒꯤ ꯑꯆꯧꯕ ꯏꯍꯧ ꯑꯃ ꯂꯥꯛꯇꯅ ꯚꯥꯔꯇꯤꯌ ꯖꯅꯇꯥ ꯄꯥꯔꯇꯤꯕꯨ ꯚꯣꯠ, ꯁꯤꯡꯒꯜ ꯚꯣꯠ ꯑꯝꯇ ꯀꯥꯍꯟꯕ ꯌꯥꯔꯣꯏꯅ ꯏꯍꯧ ꯍꯧꯔꯛꯏꯁꯦ꯫ ꯃꯥꯒꯤ ꯋꯥꯁꯛ ꯅꯝꯕꯔ 5 ꯐꯦꯜ ꯑꯣꯏꯔꯕꯅꯤ꯫ ꯑꯗꯒꯤꯗꯤ ꯅꯣꯔꯠ ꯏꯁ ꯔꯣꯝꯗ ꯑꯃꯨꯛ ꯌꯦꯡꯉꯛꯑꯁꯤꯀꯣ꯫ ꯍꯥꯟꯅꯗꯤ ꯄ꯭ꯔꯥꯏꯝ ꯃꯤꯅꯤꯁꯇꯔ ꯀꯣꯡꯒ꯭ꯔꯦꯁꯀꯤ ꯃꯟꯃꯣꯍꯟ ꯁꯤꯡ ꯍꯣꯏꯒꯤ ꯃꯇꯝꯗ ꯅꯣꯔꯠ ꯏꯁ ꯄꯣꯂꯤꯁꯤ ꯑꯅ ꯂꯩꯔꯝꯃꯤ꯫ ꯅꯣꯔꯠ ꯏꯁ ꯄꯣꯂꯤꯁꯤ ꯀꯥꯏꯗꯣ ꯂꯨꯛ ꯏꯁ ꯄꯣꯂꯤꯁꯤꯒ ꯍꯥꯏꯔꯝꯕꯗꯣ ꯃꯦꯛ ꯏꯁ ꯄꯣꯂꯤꯁꯤꯒ ꯍꯥꯏꯖꯤꯜꯂꯛꯑꯦ꯫ ꯃꯃꯤꯡꯁꯦ ꯁꯨꯝ ꯑꯣꯟꯊꯣꯔꯛꯄ꯫ ꯑꯗꯒꯤꯗꯤ ꯃꯥꯅ ꯑꯦꯛ ꯏꯁ ꯄꯣꯂꯤꯁꯤꯒ ꯍꯥꯏꯔꯛꯄꯗꯩꯗꯤ ꯍꯟꯗꯛꯀꯤ ꯀꯨꯀꯤꯒ ꯀꯩꯅꯣꯒ ꯊꯣꯛꯂꯛꯏꯁꯤꯅꯤ꯫ ꯍꯥꯏꯕꯗꯤ ꯃꯥꯒꯤ ꯄꯣꯂꯤꯁꯤ ꯄ꯭ꯔꯣꯒ꯭ꯔꯥꯝ ꯁꯨꯝ ꯁꯣꯏꯖꯤꯜꯂꯛꯄ ꯍꯥꯏꯇꯥꯔꯦ꯫ ꯑꯗꯨꯅ ꯑꯍꯦꯟꯕ ꯃꯤꯠꯌꯦꯡ ꯑꯃ ꯅꯣꯔꯠ ꯏꯁꯇ ꯃꯤꯠꯌꯦꯡ ꯆꯪꯒꯅꯤ, ꯅꯣꯔꯠ ꯏꯁꯄꯨ ꯁꯔꯒꯗꯧꯅ ꯅꯨꯡꯉꯥꯏꯍꯟꯒꯅꯤ ꯍꯥꯏꯌꯦ ꯃꯥꯅ꯫ ꯑꯗꯣ ꯉꯁꯤꯗꯤ ꯅꯣꯔꯠ ꯏꯁꯀꯤ ꯃꯐꯝ ꯃꯌꯥꯝ ꯑꯃꯗ ꯁꯩꯇꯥꯟꯁꯤꯡꯅ ꯂꯩꯕ ꯄꯨꯔꯥ ꯄꯇꯥꯟꯒꯤ ꯃꯐꯝ ꯑꯣꯏꯔꯦ꯫ ꯅꯣꯔꯠ ꯏꯁꯁꯤ ꯌꯥꯗ꯭ꯔꯦꯕ꯫ ꯑꯗꯒꯤ ꯃꯥꯒꯤ ꯐꯣꯔꯦꯟ ꯄꯣꯂꯤꯁꯤ, ꯚꯥꯔꯠꯀꯤ ꯑꯀꯣꯏꯕꯗ ꯂꯩꯔꯤꯕ ꯂꯩꯕꯥꯛ ꯃꯌꯥꯝ, ꯅꯦꯄꯥꯜ ꯍꯥꯏꯔꯣ, ꯕꯪꯒ꯭ꯂꯥꯗꯦꯁ ꯍꯥꯏꯔꯣ, ꯁ꯭ꯔꯤ ꯂꯪꯀꯥ ꯍꯥꯏꯔꯣ, ꯄꯥꯀꯤꯁꯇꯥꯟ ꯍꯥꯏꯔꯣ, ꯃ꯭ꯌꯥꯟꯃꯥꯔ ꯍꯥꯏꯔꯣ, ꯂꯩꯔꯤꯕ ꯃꯌꯥꯝꯁꯦ, ꯃꯁꯤꯒ ꯃꯔꯤꯁꯦ ꯑꯃꯠꯇ ꯐꯠꯇꯕ꯫ ꯚꯥꯔꯠꯁꯦ ꯑꯃꯠꯇꯒ ꯅꯨꯡꯁꯤꯅꯗꯕ꯫ ꯑꯗꯨꯅ ꯂꯩꯕꯥꯛ ꯃꯌꯥꯝꯁꯤꯅ ꯑꯣꯝꯁꯤꯜꯂꯒ ꯏꯟꯗꯤꯌꯥꯁꯦ ꯆꯥꯁꯤꯜꯂꯛꯄꯒꯤ ꯊꯕꯛ ꯑꯃ ꯂꯥꯛꯑꯦ꯫ ꯃꯗꯨꯅꯤ ꯉꯁꯤ ꯍꯧꯖꯤꯛ ꯍꯧꯖꯤꯛ ꯃꯅꯤꯄꯨꯔꯗ ꯀꯨꯀꯤ ꯑꯃꯗꯤ ꯃꯩꯇꯩꯒꯤ ꯃꯔꯛꯇ ꯇꯧꯔꯤꯁꯦ꯫ ꯁꯤꯗ ꯀꯅꯥ ꯀꯅꯥꯅ ꯇꯣꯡꯁꯤꯜꯂꯤ? ꯍꯧꯖꯤꯛꯀꯤ ꯏꯟꯗꯤꯌꯥꯕꯨ ꯅꯨꯡꯁꯤꯗꯕ ꯂꯩꯕꯥꯛ ꯃꯌꯥꯝꯗꯨꯅ ꯇꯣꯡꯁꯤꯜꯂꯒ ꯑꯩꯈꯣꯏ ꯍꯧꯖꯤꯛ ꯑꯆꯧꯕ ꯀ꯭ꯔꯥꯏꯁꯤꯁ ꯑꯃ ꯃꯥꯌꯣꯛꯅꯩꯁꯦ ꯅꯔꯦꯟꯗ꯭ꯔ ꯃꯣꯗꯤꯒꯤ ꯃꯥꯒꯤ ꯐꯣꯔꯦꯟ ꯄꯣꯂꯤꯁꯤ ꯍꯩꯇꯕꯩꯅꯦꯕ꯫ ꯁꯤ ꯌꯥꯝ ꯂꯩꯈ꯭ꯔꯦ꯫ ꯑꯗꯨꯕꯨ ꯃꯁꯤ ꯃꯌꯥꯝꯁꯤ ꯁꯨꯝ ꯉꯥꯡ ꯂꯩꯕꯒꯤ ꯃꯍꯨꯠꯇ ꯃꯅꯤꯄꯨꯔꯗ ꯗꯥꯏꯔꯦꯛ ꯍꯦꯛꯇ ꯂꯥꯛꯆꯔꯒꯦꯀꯣ꯫ ꯕꯤꯔꯦꯟꯅ ꯋꯥꯁꯛꯑꯦ, ꯃꯅꯤꯄꯨꯔꯒꯤ ꯆꯤꯐ ꯃꯤꯅꯤꯁꯇꯔ ꯕꯤꯔꯦꯟꯅ ꯋꯥꯁꯛꯑꯦꯕ꯫ ꯌꯨꯝ ꯈꯨꯗꯤꯡꯒꯤ ꯇꯣꯇꯤ ꯐꯪꯍꯟꯕ, ꯌꯨꯝ ꯈꯨꯗꯤꯡꯒꯤ ꯃꯔꯥꯡ ꯀꯥꯏꯅ ꯃꯩ ꯐꯪꯍꯟꯕ, ꯁꯤ ꯃꯁꯤꯃ ꯌꯥꯗ꯭ꯔꯦ꯫ ꯌꯨꯝ ꯈꯨꯗꯤꯡꯒꯤ ꯇꯣꯇꯤ ꯐꯪꯕ ꯍꯥꯏꯁꯤ ꯀꯥꯏꯗ ꯐꯪꯕꯅꯣ ꯑꯩꯈꯣꯏ ꯈꯪꯗꯦ꯫ ꯃꯩꯁꯨ ꯌꯥꯝ ꯆꯥꯡ ꯅꯥꯏꯗ꯭ꯔꯦ ꯍꯧꯖꯤꯛꯁꯦ꯫ ꯑꯗꯒꯤ ꯂꯥꯈ 2 2ꯒꯤ ꯅꯍꯥ ꯊꯕꯛ ꯄꯤꯅꯤ ꯀꯥꯏ ꯍꯥꯏꯕꯗꯨꯃ ꯑꯣꯏꯗ꯭ꯔꯦ꯫ ꯊꯕꯛꯁꯤ ꯑꯃꯨꯛꯃꯨꯛ ꯇꯧꯔꯒ ꯌꯥꯝ ꯀꯨꯏ ꯀꯨꯏꯅ ꯍꯥꯏꯗꯣꯛꯇꯕ, ꯄꯨꯔꯥ ꯑꯩꯈꯣꯏꯒꯤ ꯀꯩꯅꯣꯁꯦ, ꯑꯦꯛꯆꯦꯟꯖꯀꯤ ꯀꯥꯔꯠꯀꯤ ꯃꯇꯝꯒꯁꯦ ꯂꯣꯏꯗꯅ ꯊꯕꯛꯁꯦ ꯍꯥꯏꯗꯣꯛꯇ꯭ꯔꯤꯉꯩꯗ, ꯊꯕꯛꯁꯦ ꯇꯧꯗ꯭ꯔꯤꯉꯩꯗ, ꯚꯩꯕꯥ ꯇꯧꯗ꯭ꯔꯤꯉꯩꯗ ꯃꯥꯒꯤ ꯃꯇꯝꯁꯤ ꯂꯣꯏꯔꯛꯇꯅ ꯑꯦꯖ ꯕꯥꯔꯒ ꯑꯣꯏꯔꯛꯄꯁꯦ ꯌꯥꯝ ꯌꯥꯎꯔꯦ ꯍꯥꯏꯕ꯫ ꯑꯗꯩ ꯂꯨꯈ꯭ꯔꯥꯕꯤꯁꯤꯡꯗ ꯄꯤꯒꯅꯤ ꯍꯥꯏꯕ ꯁ꯭ꯄꯤꯁꯦꯜ ꯋꯤꯗꯣꯒꯤ ꯁ꯭ꯀꯤꯝ ꯀꯥꯏ ꯆꯠꯈꯤꯕꯅꯣ? ꯃꯥꯡꯈ꯭ꯔꯦ꯫ ꯑꯗꯩ ꯚꯣꯠ ꯃꯌꯥꯗ, ꯃꯃꯥꯡꯒꯤ ꯚꯣꯠ ꯃꯌꯥꯗ ꯌꯥꯝ ꯀꯟꯅ ꯂꯥꯎꯈꯤꯕ ꯃꯨꯗ꯭ꯔꯥ ꯂꯣꯟ, ꯅꯨꯄꯤꯗ ꯄꯤꯅꯤ ꯍꯥꯏꯕ ꯇꯧꯕ ꯃꯨꯗ꯭ꯔꯥ ꯂꯣꯟꯗꯨ ꯀꯅꯥꯗ ꯄꯤꯒꯦ ꯑꯩꯈꯣꯏ ꯈꯪꯗꯦ꯫ ꯁꯨꯃꯥꯏꯅ ꯇꯧꯗꯅ ꯁꯨꯝ ꯂꯥꯛꯄꯁꯤꯅ ꯑꯩꯈꯣꯏꯒꯤ ꯒ꯭ꯌꯥꯁꯀꯤ ꯃꯃꯜꯒꯁꯤ ꯑꯝꯇ ꯌꯦꯡꯕꯤꯔꯣ ꯃꯌꯥꯝ꯫ ꯍꯥꯟꯅ 300, 400 ꯄꯤꯔꯝꯕ ꯒ꯭ꯌꯥꯁꯇꯣ ꯉꯁꯤꯅ 1000ꯒꯤ ꯃꯊꯛꯇ ꯂꯩꯗꯅ ꯑꯉꯛꯄ ꯐꯤꯕꯝꯅꯤ ꯇꯧꯅꯔꯤꯁꯦ꯫ ꯍꯥꯏꯕ ꯀꯥꯟꯅꯗ꯭ꯔꯦꯕ꯫ ꯄꯣꯠ ꯆꯩꯒꯤ ꯃꯃꯜꯒꯁꯦ ꯑꯥ ꯌꯧꯔꯦꯕ꯫ ꯃꯣꯏꯅ ꯍꯥꯏꯕ ꯋꯥꯁꯦ ꯑꯃꯠꯇ ꯊꯕꯛ ꯑꯣꯏꯅ ꯄꯥꯡꯊꯣꯛꯇꯦꯕ꯫ ꯑꯗꯨꯅ ꯍꯧꯖꯤꯛꯁꯤ ꯒꯚꯔꯟꯃꯦꯟꯠꯀꯤ ꯇꯣꯂꯣꯞ ꯆꯥꯕ ꯃꯤꯁꯤꯡ ꯇꯣꯂꯣꯞ ꯃꯇꯝ ꯆꯥꯅ ꯐꯪꯗꯦ, ꯊꯕꯛ ꯇꯣꯛꯑꯒ ꯄꯦꯟꯁꯟ ꯐꯪꯉꯕ ꯃꯤꯒꯤ ꯄꯦꯟꯁꯟ ꯐꯪꯗꯦ, ꯃꯈꯣꯏꯅ ꯊꯝꯖꯔꯝꯕ GPFꯀꯤ ꯀꯔꯤꯒꯤ ꯄꯩꯁꯥ ꯑꯝꯇ ꯐꯪꯗꯦ꯫ ꯑꯗꯒꯤꯗꯤ ꯑꯩꯈꯣꯏꯒꯤ ꯂꯩꯀꯥꯏ ꯂꯩꯀꯥꯏꯗ ꯂꯩꯕ ꯃꯦꯝꯕꯔ ꯀꯥꯏꯅ ꯂꯩꯕ, ꯄ꯭ꯔꯙꯥꯟ ꯀꯥꯏꯅ ꯂꯩꯕ, ꯖꯤꯂꯥ ꯄꯔꯤꯁꯠ ꯀꯥꯏꯅ ꯂꯩꯕꯗꯣ, ꯃꯤ ꯚꯣꯠ ꯇꯧꯔ ꯇꯧꯔꯒ ꯄ꯭ꯔꯖꯥꯁꯤꯡꯅ ꯈꯟꯖꯕꯗꯣ, ꯃꯈꯣꯏꯅ ꯄꯥꯋꯔꯁꯤ ꯁꯤꯖꯤꯟꯅꯔꯒ ꯚꯣꯠꯁꯤ ꯇꯧꯗꯕꯤꯗ ꯃꯦꯝꯕꯔ ꯀꯥꯁꯤ ꯂꯧꯊꯣꯛꯑꯒ, ꯄ꯭ꯔꯙꯥꯟ ꯂꯧꯊꯣꯛꯑꯦ, ꯃꯣꯏꯅ MLAꯗꯨꯅ ꯄꯥꯝꯕꯈꯩꯗꯤ ꯑꯗꯨꯝ ꯊꯝꯃꯤꯀꯣ, ꯃꯈꯣꯏꯅ ꯄꯥꯝꯗꯕꯁꯤꯡꯗꯨ ꯂꯧꯊꯣꯛꯑꯒ ꯚꯣꯠ ꯁꯨꯡꯇꯧ ꯇꯧꯗꯅ ꯃꯣꯏꯅ ꯈꯨꯠꯆꯥꯕꯤꯁꯦ ꯖꯤꯂꯥ ꯄꯔꯤꯁꯠ ꯍꯥꯞꯆꯜꯂꯤ, ꯄ꯭ꯔꯙꯥꯟ ꯍꯥꯞꯆꯜꯂꯤ, ꯃꯦꯝꯕꯔ ꯍꯥꯞꯆꯜꯂꯤ꯫ ꯚꯣꯠ ꯇꯧꯔ ꯈꯟꯒꯗꯧꯕ ꯅꯤꯌꯣꯝꯁꯦ ꯚꯣꯠ ꯇꯧꯗꯅ ꯍꯥꯞꯆꯜꯂꯦꯕ꯫ ꯁꯤꯗꯒꯤꯅꯤꯀꯣ ꯏꯟꯗꯤꯌꯥꯒꯤ ꯃꯤꯌꯥꯝꯅ ꯍꯥꯏꯅꯔꯛꯏꯁꯦ, ꯅꯔꯦꯟꯗ꯭ꯔ ꯃꯣꯗꯤꯅ ꯍꯟꯗꯛꯀ ꯑꯃꯨꯛ ꯄ꯭ꯔꯥꯏꯝ ꯃꯤꯅꯤꯁꯇꯔꯒꯁꯦ ꯑꯣꯏꯈ꯭ꯔꯕ, ꯑꯗꯨ ꯑꯣꯏꯔꯗꯤ ꯏꯟꯗꯤꯌꯥꯗ ꯚꯣꯠ ꯇꯧꯔꯛꯑꯔꯣꯏꯕ ꯁꯨꯞꯅꯝꯗ꯫ ꯑꯗꯨꯝ ꯑꯩꯈꯣꯏꯒꯤ ꯗꯤꯛꯇꯦꯇꯔꯁꯤꯞ ꯑꯣꯏꯅ ꯑꯩꯅ ꯑꯣꯏꯅꯤꯡꯈꯩ ꯃꯇꯝꯗ ꯑꯗꯨꯝ ꯑꯣꯏ ꯌꯥꯕꯤ ꯑꯃ, ꯆꯍꯤ 20 ꯑꯣꯏꯒꯦꯔꯥ 30 ꯑꯣꯏꯒꯦꯔꯥ, ꯄ꯭ꯔꯖꯥꯅ ꯉꯥꯡꯕ ꯑꯝꯇ ꯌꯥꯔꯣꯏ, ꯍꯦꯛꯇ ꯀꯥꯞꯊꯠꯄ, ꯍꯦꯛꯇ ꯍꯥꯠꯇꯣꯛꯄ, ꯃꯗꯨ ꯇꯧꯔꯛꯑꯅꯤ꯫ ꯑꯗꯨꯅ ꯚꯥꯔꯠꯀꯤ ꯁꯪꯕꯤꯙꯥꯟ ꯀꯟꯁꯤ ꯍꯥꯏ ꯇꯥꯔꯗꯤ ꯅꯔꯦꯟꯗ꯭ꯔ ꯃꯣꯗꯤꯕꯨ ꯄ꯭ꯔꯥꯏꯝ ꯃꯤꯅꯤꯁꯇꯔ ꯑꯣꯏꯍꯜꯂꯅꯨ ꯍꯥꯏꯗꯅ ꯖꯝꯃꯨ ꯀꯥꯁꯃꯤꯔꯗ ꯒꯣꯚꯔꯅꯔ ꯑꯣꯏꯔꯝꯕ ꯑꯃꯅꯁꯨ ꯐꯣꯡꯅ ꯂꯥꯎꯔꯛꯏꯁꯤꯅꯤ꯫ ꯚꯥꯔꯠꯇ ꯂꯩꯔꯤꯕ ꯗꯦꯃꯣꯀ꯭ꯔꯦꯁꯤ ꯀꯟꯒꯦ ꯍꯥꯏ ꯇꯥꯔꯗꯤ, ꯚꯥꯔꯠꯀꯤ ꯁꯪꯕꯤꯙꯥꯟꯁꯤ ꯀꯟꯒꯦ ꯍꯥꯏ ꯇꯥꯔꯗꯤ, ꯅꯔꯦꯟꯗ꯭ꯔ ꯃꯣꯗꯤꯕꯨ ꯑꯃꯨꯛ ꯍꯟꯅ ꯄ꯭ꯔꯥꯏꯝ ꯃꯤꯅꯤꯁꯇꯔ ꯑꯣꯏꯍꯜꯂꯅꯨ, ꯚꯥꯔꯇꯤꯌ ꯖꯅꯇꯥ ꯄꯥꯔꯇꯤꯕꯨ ꯚꯣꯠ ꯀꯥꯍꯜꯂꯛꯑꯅꯨ, ꯅꯠꯇ꯭ꯔꯗꯤ ꯏꯟꯗꯤꯌꯥꯁꯦ ꯄꯨꯔꯥ ꯍꯤꯡꯆꯥꯏ ꯌꯥꯏꯇꯝꯕꯒꯤ ꯀꯩꯅꯣꯝ ꯑꯣꯟꯈ꯭ꯔꯅꯤ꯫ ꯃꯅꯤꯄꯨꯔꯗ ꯆꯨꯝꯃꯦꯕ, ꯀꯔꯤꯅꯣꯗ ꯃꯦꯝꯕꯔ, ꯄ꯭ꯔꯙꯥꯟ, ꯖꯤꯂꯥ ꯄꯔꯤꯁꯠꯁꯦ ꯚꯣꯠ ꯇꯧꯗꯅ ꯃꯣꯏꯅ ꯍꯥꯞꯆꯤꯜꯂꯦ꯫ ꯁꯤꯗꯤ ꯁꯨꯃꯥꯏꯅ ꯁꯨꯞꯅꯝ ꯇꯧꯁꯦ ꯐꯠꯇꯦ꯫ ꯑꯗꯒꯤ ꯑꯩꯈꯣꯏ ꯃꯌꯥꯝ ꯑꯃ ꯍꯧꯖꯤꯛ ꯑꯩꯈꯣꯏ ꯉꯁꯤ ꯇꯧꯖꯔꯤꯕꯁꯤ ꯑꯣꯟꯊꯣꯛꯅ ꯋꯥꯅ ꯁꯤꯟꯖꯈ꯭ꯔꯕꯖꯥꯠꯅꯤ꯫ ꯑꯃꯗꯒꯤ ꯑꯃꯨꯛ ꯑꯌꯥꯕ ꯑꯃꯨꯛ ꯂꯧ, ꯑꯃꯗꯒꯤ ꯑꯌꯥꯕ ꯑꯃꯨꯛ ꯂꯧ, ꯌꯥꯝ ꯋꯥꯅ ꯁꯤꯟꯖꯔꯤꯖꯥꯠꯅꯦꯕ꯫ ꯑꯩꯈꯣꯏ ꯃꯤ ꯌꯥꯝꯅꯒꯁꯨ ꯍꯦꯛꯇ ꯃꯤ 15,000 ꯇꯤꯟꯕꯁꯨ ꯅꯠꯇꯕꯁꯦ꯫ ꯁꯤ ꯌꯥꯝꯅ ꯑꯩꯈꯣꯏ ꯄ꯭ꯔꯣꯁꯦꯁ ꯌꯥꯝ ꯇꯧꯍꯜꯂꯦꯕ꯫ ꯑꯗꯨꯒ ꯃꯈꯣꯏꯒꯤꯅ ꯃꯤ 30,000 ꯇꯤꯟꯒꯦꯔꯥ, 50 ꯇꯤꯟꯒꯦꯔꯥ, ꯍꯦꯛꯇ ꯀꯨꯁꯤ ꯇꯧꯋꯦ꯫ ꯃꯣꯏꯅ ꯇꯧꯕꯅ ꯍꯦꯛꯇ ꯌꯥꯕ, ꯑꯩꯈꯣꯏꯅ ꯇꯧꯕꯅ ꯍꯦꯛꯇ ꯌꯥꯗꯕ꯫ ꯑꯗꯣ ꯁꯤ ꯃꯣꯏꯅ ꯇꯧꯍꯜꯂꯤꯅꯦꯕ꯫ ꯀꯩꯅꯣꯗ ꯒꯨꯟꯗꯥꯒꯤ ꯁꯤꯁꯇꯦꯝꯁꯦ ꯃꯅꯤꯄꯨꯔꯗ ꯍꯧꯗꯣꯛꯑꯦꯕ꯫ ꯅꯣꯡꯃꯩ ꯄꯥꯏꯕꯅ ꯀꯟꯕ, ꯅꯣꯡꯃꯩ ꯄꯥꯏꯕꯅ ꯀꯟꯕꯁꯦ, ꯃꯁꯤꯒꯤ ꯁꯤꯁꯇꯦꯝꯁꯦ ꯃꯅꯤꯄꯨꯔꯗ ꯃꯣꯏꯅ ꯍꯧꯗꯣꯛꯑꯦꯕ꯫ ꯑꯗꯣ ꯅꯣꯡꯃꯩ ꯄꯥꯏꯕꯅ ꯀꯜꯂꯗꯤ ꯂꯥꯟꯊꯦꯡꯅꯔꯨꯔꯣꯗꯅ, ꯌꯦꯛꯅꯕꯒ ꯀꯥꯞꯅꯔꯣ, ꯍꯥꯠꯇꯣꯛꯑꯣ, ꯂꯃꯟ ꯁꯤꯡꯉꯣ, ꯇꯧꯔꯣꯅ, ꯑꯗꯨꯁꯨ ꯉꯝꯗꯦ꯫ ꯑꯗꯨꯒ ꯀꯔꯤꯒꯤ ꯃꯈꯣꯏꯒꯤ ꯃꯌꯥꯝ ꯊꯥꯗꯣꯛꯇ꯭ꯔꯒ ꯏꯆꯝ ꯆꯝꯖꯕ ꯈꯨꯟꯒꯤ ꯑꯩꯈꯣꯏ ꯅꯍꯥ ꯃꯌꯥꯝ ꯑꯃ, ꯏꯅꯣꯁꯦꯟ ꯅꯍꯥ ꯃꯌꯥꯝ ꯑꯃ ꯂꯥꯟ ꯉꯥꯍꯜꯂꯒ ꯊꯋꯥꯏ ꯄꯤꯈꯝꯅꯍꯜꯂꯤ ꯀꯔꯤꯒꯤꯅꯣ? ꯃꯈꯣꯏꯅ ꯇꯧꯗꯧ ꯅꯠꯇ꯭ꯔꯣ ꯂꯩꯕꯥꯛ ꯉꯥꯛꯄꯁꯤꯕꯨ? ꯑꯩꯈꯣꯏꯅ ꯇꯧꯒꯗꯧꯕ꯭ꯔꯣ? ꯑꯩꯈꯣꯏ ꯁꯤꯗ ꯐꯝꯃꯤꯕ ꯏꯃꯥ ꯏꯕꯦꯟ ꯃꯌꯥꯝꯒꯤ ꯏꯆꯥ ꯏꯁꯨꯁꯤꯡꯗꯨꯅ ꯂꯩꯕꯥꯛ ꯉꯥꯛꯀꯗꯧꯕ꯭ꯔꯥꯕ? ꯁꯤꯒꯤ ꯂꯩꯕꯥꯛ ꯉꯥꯛꯅꯅꯕꯒꯤꯗꯃꯛꯇ ꯇꯣꯂꯣꯞ ꯆꯥꯕ ꯃꯌꯥꯝ ꯑꯃ, ꯁꯤꯒꯤ ꯂꯩꯕꯥꯛ ꯉꯥꯛꯅꯅꯕꯒꯤꯗꯃꯛꯇ ꯁꯦꯟꯇꯔꯗꯒꯤ ꯁꯤꯐꯥꯏ ꯂꯥꯈ ꯑꯃꯒꯤ ꯃꯊꯛꯇ ꯍꯣꯝ ꯃꯤꯅꯤꯁꯇꯔꯅ ꯊꯥꯔꯛꯈ꯭ꯔꯕ ꯅꯠꯇ꯭ꯔꯣ? ꯑꯗꯨ ꯃꯌꯥꯝꯗꯨ ꯆꯥꯗꯅ ꯊꯛꯇꯅ ꯖꯒꯣꯏ ꯁꯥꯗꯅ ꯇꯨꯝꯗꯅ ꯂꯩꯔꯒ ꯑꯩꯒꯤ ꯏꯆꯥ ꯏꯁꯨꯁꯤꯡꯁꯦ ꯂꯥꯟꯐꯝꯗ ꯆꯪꯍꯜꯂꯒ ꯁꯨꯝ ꯑꯁꯤꯕꯒꯤ ꯀꯨ ꯃꯊꯛꯇ ꯑꯩꯈꯣꯏꯅ ꯂꯩ ꯀꯠꯇꯅ ꯂꯩꯕꯁꯤꯕꯨ ꯀꯌꯥꯝ ꯀꯨꯏꯅ ꯇꯧꯈꯤꯁꯦ ꯍꯥꯏꯅꯣꯅꯦ? ꯑꯩꯗꯤ ꯗꯤꯁꯀꯁꯟꯗ ꯍꯥꯏꯖꯔꯕꯅꯦ, ꯃꯅꯤꯄꯨꯔ ꯒꯚꯔꯟꯃꯦꯟꯠꯀꯤ ꯀꯨ ꯃꯊꯛꯇ ꯀꯠꯅꯅꯕ ꯂꯩ ꯂꯩꯔꯤꯕ꯭ꯔꯥ ꯍꯥꯏꯗꯅ꯫ ꯃꯈꯣꯏꯅ ꯃꯤ ꯑꯃ ꯁꯤꯕ ꯌꯥꯗꯦ, ꯆꯠꯂꯒ ꯀꯨ ꯃꯊꯛꯇ ꯂꯩ ꯀꯠꯂꯅꯤ, ꯃꯃꯤꯠꯇꯩ ꯃꯐꯤꯒ ꯇꯥꯁꯤꯟꯅꯔꯅꯤ, ꯂꯦꯝꯅ ꯊꯥꯔꯣꯏ, ꯑꯗꯨ ꯇꯧꯔꯣꯏ, ꯑꯗꯥ ꯇꯧꯔꯣꯏ, ꯅꯣꯡꯒꯤ ꯂꯦꯝ ꯇꯣꯛꯈ꯭ꯔꯅꯤ꯫ ꯒꯣꯚꯔꯅꯔꯁꯨ ꯃꯉꯥꯏ, ꯄꯤꯁ ꯀꯃꯤꯇꯤ ꯀꯥꯏꯅ ꯁꯦꯝꯃꯦ, ꯃꯤꯇꯤꯡ ꯀꯧꯗꯅ ꯈꯣꯠꯇꯅ ꯀꯥꯡꯂꯨꯞ ꯈꯨꯗꯤꯡꯒꯤ ꯇꯧꯗꯅ ꯀꯃꯥꯏꯅ ꯏꯔꯥꯡꯁꯤ ꯂꯥꯛꯁꯟꯁꯤꯒꯦ, ꯀꯨꯀꯤ ꯅꯈꯣꯏꯒꯤ ꯄꯥꯟꯗꯝꯅ ꯀꯔꯤꯅꯣ, ꯁꯤꯡꯈꯩ ꯍꯟꯗꯣꯛꯎ, ꯃꯩꯇꯩ ꯅꯣꯏꯅ ꯍꯥꯏꯔꯤꯕꯅ ꯀꯩꯅꯣ? ꯁꯤ ꯂꯧꯊꯣꯛꯑꯣ꯫ ꯇꯥꯡꯈꯨꯜ ꯅꯣꯏꯅ ꯀꯔꯤ ꯄꯥꯝꯃꯤ? ꯃꯨꯁꯂꯤꯝ ꯅꯣꯏꯒꯤ ꯗꯤꯃꯥꯟꯅ ꯀꯔꯤꯅꯣ? ꯅꯦꯄꯥꯂꯤ ꯅꯣꯏꯅ ꯀꯔꯤ ꯍꯥꯏꯅꯤꯡꯉꯤꯅꯣ? ꯇꯧꯔꯒ ꯃꯌꯥꯝꯗꯣ, ꯃꯍꯩꯔꯣꯏꯁꯤꯡꯒꯤ ꯂꯨꯆꯤꯡꯕ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒꯤ ꯂꯨꯆꯤꯡꯕ, ꯄꯣꯂꯤꯇꯤꯀꯦꯜ ꯂꯤꯗꯔ ꯃꯌꯥꯝꯗꯨ ꯇꯞꯅ ꯇꯞꯅ ꯀꯧꯔꯒ ꯂꯥꯟ ꯂꯣꯏꯁꯤꯟꯅꯕ ꯋꯥꯗꯤ ꯈꯟꯅꯒꯦ ꯍꯥꯏꯗꯗꯅ, ꯑꯃꯗꯤ ꯃꯇꯝ ꯁꯤꯖꯤꯟꯅꯔꯒ ꯃꯅꯤꯄꯨꯔꯁꯤ ꯑꯩꯈꯣꯏꯒꯤ ꯌꯥꯝꯅ ꯚꯥꯔꯠꯀꯤ ꯁ꯭ꯇꯦꯠ ꯃꯌꯥꯝꯒꯤ ꯃꯃꯥꯡꯗ ꯌꯥꯝꯅ ꯂꯦꯝꯕ ꯑꯗꯨꯒꯨꯝꯕ ꯂꯝ ꯑꯃ ꯑꯣꯏꯍꯟꯒꯅꯤ ꯍꯥꯏꯗꯅ ꯑꯩꯈꯣꯏꯒꯤ ꯋꯥꯁꯛꯄꯒ ꯂꯣꯏꯅꯅ ꯍꯥꯏꯔꯤꯕ ꯔꯥꯖꯅꯤꯇꯤꯒꯤ ꯂꯝꯁꯤꯗ ꯆꯪꯕꯤꯔꯛꯄꯅꯤ꯫ ꯑꯩꯈꯣꯏꯒꯤ ꯀꯦꯟꯗꯤꯗꯦꯠꯀ ꯂꯣꯏꯅꯅ ꯂꯦꯡꯕꯤꯔꯛꯏꯕ ꯈꯨꯟꯗ꯭ꯔꯥꯛꯄꯝ ꯀꯣꯟꯁꯇꯤꯇ꯭ꯋꯦꯟꯁꯤꯒꯤ ꯑꯣꯅꯔꯦꯕꯜ MLA Shri Th Lokeshwar ꯁꯤꯡꯍꯕꯨꯁꯨ ꯏꯀꯥꯏ ꯈꯨꯝꯅꯕ ꯎꯠꯆꯔꯤ꯫ ꯑꯩꯈꯣꯏ ꯃꯃꯥꯡꯗ ꯑꯩꯈꯣꯏꯒꯤ ꯁꯨꯒꯅꯨ ꯀꯦꯟꯗ꯭ꯔꯒꯤ ꯑꯣꯅꯔꯦꯕꯜ MLA Shri K Ranjit ꯋꯥ ꯉꯥꯡꯕꯤꯔꯝꯃꯒ ꯃꯥꯒꯤ ꯇꯣꯉꯥꯟꯕ ꯄ꯭ꯔꯣꯒ꯭ꯔꯥꯝ ꯑꯃꯒꯤ ꯂꯦꯡꯈ꯭ꯔꯦ꯫ ꯉꯁꯤ ꯉꯔꯥꯡꯁꯨ ꯑꯃꯨꯛ ꯀꯨꯀꯤꯅ ꯅꯣꯡꯃꯩ ꯀꯥꯞꯄꯛꯑꯦ ꯍꯥꯏꯗꯅ ꯉꯁꯤ ꯉꯔꯥꯡ ꯑꯃꯨꯛ ꯄꯥꯎꯗ ꯊꯦꯡꯅꯔꯤꯁꯤꯅꯦꯕ꯫ ꯑꯗꯣ ꯃꯈꯣꯏ ꯍꯥꯏꯔꯤꯌꯦ, Th ꯕꯁꯟꯇꯁꯦ BJPꯒꯤ MP ꯑꯣꯏꯅ ꯊꯥꯒꯠꯄꯤꯔꯛꯎ, ꯃꯅꯤꯄꯨꯔꯒꯤ ꯏꯔꯥꯡꯁꯦ ꯂꯣꯏꯁꯤꯟꯒꯦꯅꯦ꯫ ꯁꯤ ꯊꯥꯖꯅꯤꯡꯉꯥꯏ ꯑꯣꯏꯕ ꯋꯥ ꯅꯠꯇꯦ ꯍꯥꯏꯕ꯫ ꯑꯗꯨꯅ ꯃꯌꯥꯝꯅ ꯃꯁꯤꯗ ꯄꯪꯊꯕꯤꯒꯅꯨ꯫ ꯍꯟꯗꯛꯀꯤ ꯏꯂꯦꯛꯁꯟꯁꯦ ꯑꯔꯥꯏꯕ ꯏꯂꯦꯛꯁꯟ ꯑꯃ ꯅꯠꯇꯦ꯫ ꯀꯔꯤꯒꯨꯝꯕ ꯑꯣꯖꯥ ꯕꯤꯃꯣꯜꯁꯦ ꯌꯥꯝꯅ ꯑꯦꯀꯥꯗꯃꯤꯁꯤꯌꯟ ꯑꯣꯏꯕ ꯃꯤꯅꯤ, ꯑꯩꯁꯨ ꯉꯁꯥꯏ ꯃꯃꯥꯡꯗ ꯍꯥꯏꯖꯈ꯭ꯔꯦ, ꯂꯩꯕꯥꯛꯀꯤꯗꯃꯛꯇ ꯌꯥꯝ ꯈꯟꯖꯕ ꯑꯗꯨꯒꯨꯝꯕ ꯃꯤꯁꯛ ꯑꯃꯅꯤ꯫ ꯑꯗꯨꯒ ꯃꯥꯒꯤ ꯃꯅꯨꯡꯁꯦ ꯑꯩꯈꯣꯏꯅ ꯈꯪꯉꯦ ꯍꯥꯏꯕ꯫ ꯑꯩ ꯂꯥꯁ 30 ꯌꯔꯁꯦ ꯑꯩ ꯑꯣꯖꯥ ꯕꯤꯃꯣꯜꯒꯤ ꯋꯥꯔꯤꯁꯦ ꯑꯩꯅ ꯈꯪꯖꯩꯌꯦꯕ꯫ ꯑꯗꯨꯅꯅꯦ ꯑꯩꯅ ꯅꯥꯎꯔꯤꯌꯥ ꯀꯦꯟꯗ꯭ꯔꯗ ꯑꯣꯖꯥ ꯕꯤꯃꯣꯜꯁꯦ ꯑꯐꯕ ꯀꯦꯟꯗꯤꯗꯦꯠꯅꯤꯅ ꯍꯥꯏꯖꯔꯤꯁꯦ꯫ ꯀꯣꯡꯒ꯭ꯔꯦꯁ ꯄꯥꯔꯇꯤ ꯈꯛꯇꯅ ꯃꯥꯕꯨ ꯁꯞꯄꯣꯔꯠ ꯇꯧꯕ ꯅꯠꯇꯦꯕ꯫ ꯄꯣꯂꯤꯇꯤꯀꯦꯜ ꯄꯥꯔꯇꯤ ꯄꯨꯟꯅ 10ꯅ ꯑꯣꯖꯥ ꯕꯤꯃꯣꯜꯁꯦ ꯄꯨꯟꯅ ꯁꯞꯄꯣꯔꯠ ꯇꯧꯖꯔꯤꯕꯅꯦꯕ꯫ ꯑꯗꯨ ꯀꯔꯤꯒꯨꯝꯕ ꯑꯣꯖꯥ ꯕꯤꯃꯣꯜꯁꯦ ꯑꯩꯈꯣꯏ MPꯁꯤ ꯊꯥꯒꯠꯇꯗꯅ ꯑꯩꯈꯣꯏꯒꯤ BJPꯒꯤ ꯕꯁꯟꯇꯁꯤ ꯀꯩꯒꯨꯝꯕ ꯊꯥꯒꯠꯄ ꯇꯥꯔꯒꯗꯤ ꯍꯥꯟꯅꯒꯤ ꯐꯤꯕꯝꯗꯨ ꯑꯃꯨꯛ ꯍꯟꯖꯟꯅꯦꯕ꯫ ꯃꯁꯤꯒꯤ ꯈꯨꯗꯝ ꯃꯣꯏ ꯌꯥꯝ ꯂꯥꯎꯏꯀꯣ, ꯑꯁꯨ, ꯁꯦꯗꯨꯜ ꯇ꯭ꯔꯥꯏꯕ, ꯑꯗꯨ ꯑꯗꯨꯅ ꯌꯥꯝ ꯂꯥꯎꯋꯦ ꯍꯥꯏꯕ꯫ ꯑꯗꯣ ꯁꯤꯒꯨꯝꯕ ꯂꯥꯎꯔꯤꯉꯩ ꯃꯔꯛꯁꯦ ꯁꯤꯗꯅꯦ, ꯃꯅꯤꯄꯨꯔꯒꯤ ꯃꯤꯌꯥꯝ ꯄꯨꯝꯅꯃꯛꯅ ꯍꯥꯏꯌꯦ, ꯃꯌꯥꯝ ꯄꯨꯝꯅꯃꯛ, ꯁꯤꯒꯤ ꯄꯣꯏꯟꯠꯁꯤꯗꯤ ꯃꯔꯨꯅꯤꯀꯣ, ꯑꯦꯇꯦꯟꯁꯟ ꯇꯧꯕꯤꯌꯨ꯫ ꯃꯅꯤꯄꯨꯔꯒꯤ ꯃꯤꯌꯥꯝ ꯄꯨꯝꯅꯃꯛꯅ ꯍꯥꯏ, ꯑꯩꯈꯣꯏ ꯁꯦꯗꯨꯜ ꯇ꯭ꯔꯥꯏꯕꯀꯤ ꯁ꯭ꯇꯦꯇꯁ ꯄꯤꯔꯣ, ꯑꯩꯈꯣꯏꯁꯤ ꯁꯤꯕ ꯇꯥꯔꯦ, ꯁꯪꯕꯤꯙꯥꯟꯒꯤ ꯉꯥꯛꯂꯧ ꯑꯃ ꯗꯔꯀꯥꯔ ꯑꯣꯏꯔꯦꯅ꯫ ꯑꯗꯣ ꯑꯩꯈꯣꯏ ꯄꯨꯝꯅꯃꯛꯀꯤ ꯁꯦꯗꯨꯜ ꯇ꯭ꯔꯥꯏꯕꯀꯤ ꯇꯥꯜꯂꯦ ꯍꯥꯏꯕ, ꯍꯧ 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 ꯇꯧꯋꯦꯕ꯫ ꯑꯗꯣ ꯃꯔꯛꯁꯤꯗ ꯉꯔꯥꯡ ꯅꯍꯥꯟꯅꯦ, BJPꯒꯤ ꯒꯚꯔꯟꯃꯦꯟꯠꯁꯤꯅꯅꯦ, ꯆꯨꯔꯆꯥꯟꯄꯨꯔꯗꯒꯤ ꯀꯨꯀꯤ ꯑꯃ, ꯑꯗꯨꯒꯨꯝꯕ ꯑꯩꯈꯣꯏꯒꯤ ꯁꯦꯗꯨꯜ ꯇ꯭ꯔꯥꯏꯕ ꯄꯤꯕꯒꯤ ꯀꯃꯤꯁꯟꯗꯣ, ꯑꯗꯨꯒꯤ ꯖꯣꯏꯟꯠ ꯁꯦꯀ꯭ꯔꯦꯇꯔꯤ ꯍꯥꯞꯄꯦꯅ ꯑꯩꯈꯣꯏ ꯉꯁꯤ ꯍꯨꯝꯅꯤ ꯃꯔꯤꯅꯤ ꯃꯃꯥꯡꯗ ꯐꯦꯁꯕꯨꯛꯇ ꯊꯦꯡꯅꯔꯦꯕ꯫ ꯃꯤꯒꯤ ꯃꯩ ꯆꯥꯛꯏꯉꯩ ꯃꯔꯛꯁꯤꯗ ꯏꯁꯤꯡ ꯍꯩꯒꯗ꯭ꯔꯥ ꯍꯥꯏꯒ ꯄꯦꯇ꯭ꯔꯣꯜ ꯑꯣꯏꯅ ꯑꯃꯨꯛ ꯍꯩꯖꯤꯜꯂꯦꯕ꯫ ꯁꯤ ꯌꯦꯡꯉꯣ, ꯁꯤꯗ ꯑꯗꯨꯝ ꯃꯣꯏꯒꯤ ꯊꯤꯑꯣꯔꯤꯁꯤ ꯈꯪꯕꯤꯔꯣꯕ꯫ ꯑꯩ ꯑꯃꯅꯁꯨ ꯑꯃꯅꯁꯨ ꯂꯥꯎꯏ, ꯀꯨꯀꯤꯒꯤ ꯀꯩꯅꯣ ꯀꯥꯡꯕꯨꯁꯤ ꯆꯠꯄꯤꯈ꯭ꯔꯣ, ꯀꯨꯀꯤꯁꯤ STꯒꯤꯗꯩ ꯂꯧꯊꯣꯛꯄꯤꯈ꯭ꯔꯣ, ꯑꯗꯩ ꯀꯨꯀꯤꯁꯤ ꯁꯨꯃꯥꯏꯅ ꯇꯧꯔꯗꯤ ꯁꯣꯛ ꯑꯁꯤꯒꯤ ꯃꯈꯥꯗ ꯂꯥꯛꯑꯗꯤ ꯇꯥꯟꯊꯣꯛꯄꯤꯈ꯭ꯔꯣ, ꯃꯈꯟ ꯃꯈꯟꯅꯤ ꯍꯥꯏꯔꯤꯁꯦ꯫ ꯑꯗꯣ ꯑꯗꯨꯒꯨꯝꯕ ꯃꯌꯥꯝ ꯇꯧꯗꯧꯗꯣ, ꯑꯗꯨꯒꯤ ꯀꯃꯤꯁꯟꯒꯤ ꯖꯣꯏꯟꯠ ꯁꯦꯀ꯭ꯔꯦꯇꯔꯤꯗꯣ ꯀꯨꯀꯤ ꯃꯆꯥ ꯑꯃ ꯍꯥꯞꯆꯜꯂꯦ꯫ ꯑꯗꯨꯗꯤ ꯑꯩꯈꯣꯏ ꯋꯥꯁꯤ ꯀꯅꯥꯅ ꯇꯥꯗꯣꯔꯤ? ꯇꯣ ꯑꯗꯨꯗꯅꯦ ꯄꯥꯔꯂꯥꯃꯦꯟꯗ ꯂꯥꯎꯕ ꯉꯝꯕ ꯑꯃ ꯆꯪꯉꯤ ꯍꯥꯏꯁꯦ꯫ ꯀꯩꯅꯣꯅ ꯍꯥꯏꯔꯕꯅꯦ, ꯑꯩꯅ ꯍꯥꯏꯕ ꯅꯠꯇꯦ, ꯃꯌꯥꯝꯅ ꯍꯥꯏꯔꯕꯅꯤ, ꯁꯣꯁꯤꯌꯦꯜ ꯃꯦꯗꯤꯌꯥꯗ ꯊꯦꯡꯅꯖꯔꯦ꯫ ꯁꯤꯗꯤ ꯑꯩꯈꯣꯏꯒꯤ ꯑꯣꯖꯥ ꯕꯤꯃꯣꯜ ꯃꯅꯤꯄꯨꯔ ꯈꯛꯇꯒꯤ ꯁ꯭ꯇꯥꯔ ꯀꯦꯟꯗꯤꯗꯦꯠ ꯅꯠꯇꯦ꯫ ꯅꯣꯔꯠ ꯏꯁꯇ ꯃꯥꯃꯨꯛ ꯐꯕ ꯂꯩꯇꯦ꯫ ꯅꯣꯔꯠ ꯏꯁ ꯃꯆꯥꯗ ꯚꯣꯠ ꯂꯦꯞꯅꯔꯤꯕ ꯃꯌꯥꯝꯁꯤꯗ ꯚꯥꯔꯠꯀꯤ ꯄ꯭ꯔꯥꯏꯝ ꯃꯤꯅꯤꯁꯇꯔ ꯑꯣꯏꯕ ꯌꯥꯕ ꯃꯤꯗꯤ ꯁꯤꯔꯤ ꯕꯤꯃꯣꯜ ꯈꯛꯇꯅꯦ꯫ ꯁꯤ ꯁꯣꯁꯤꯌꯦꯜ ꯃꯦꯗꯤꯌꯥꯗ ꯋꯥꯏ ꯆꯥꯏꯔꯕꯅꯦ ꯋꯥꯅꯤ꯫ ꯑꯗꯣ ꯚꯥꯔꯠꯀꯤ ꯄ꯭ꯔꯥꯏꯝ ꯃꯤꯅꯤꯁꯇꯔ ꯑꯣꯏꯕ ꯌꯥꯕ ꯅꯣꯔꯠ ꯏꯁꯇ ꯈ꯭ꯋꯥꯏꯗꯒꯤ ꯐꯕ ꯀꯦꯟꯗꯤꯗꯦꯠ ꯑꯃ ꯑꯣꯏꯔꯤꯕ ꯕꯤꯃꯣꯜꯕꯨ ꯀꯣꯡꯒ꯭ꯔꯦꯁꯅ ꯊꯥꯒꯠꯂꯤ, ꯀꯝꯃꯨꯅꯤꯁꯅ ꯁꯧꯒꯠꯂꯤ, ꯇ꯭ꯔꯤꯅꯥꯃꯨꯜꯅ ꯁꯧꯒꯠꯂꯤ ꯍꯥꯏꯕꯒꯤꯗꯃꯛꯇ ꯀꯩꯗꯧꯕꯩ ꯚꯣꯠ ꯄꯤꯔꯣꯏꯗꯧꯔꯤꯕꯅꯣ? ꯁꯤꯒꯨꯝꯕ ꯑꯇꯥꯡꯕ ꯃꯤꯗꯤ ꯊꯥꯒꯠꯄ ꯇꯥꯏ꯫ ꯃꯅꯤꯄꯨꯔꯒꯤ ꯏꯁꯨꯒꯤ ꯃꯇꯥꯡꯗ ꯚꯥꯔꯇꯤꯌ ꯖꯅꯇꯥ ꯄꯥꯔꯇꯤꯅ ꯄꯨꯊꯣꯛꯇꯦ꯫ ꯑꯁꯥꯝꯒꯤ ꯇꯔꯨꯟ ꯒꯣꯒꯣꯏꯒꯤ ꯃꯆꯥ ꯒꯧꯔꯕ ꯒꯣꯒꯣꯏꯅ ꯉꯥꯡꯉꯤ, ꯃꯥꯅ ꯄꯨꯊꯣꯛꯏ꯫ ꯋꯦꯁ ꯕꯦꯡꯒꯜꯒꯤ MPꯅ ꯉꯥꯡꯉꯤ꯫ ꯑꯩꯈꯣꯏ RK Ranjan ꯉꯥꯡꯗꯦ, ꯑꯩꯈꯣꯏ ꯔꯥꯖ꯭ꯌ ꯁꯚꯥꯒꯤ MP ꯉꯥꯡꯗꯦ, ꯑꯥꯎꯇꯔꯒꯤ MP ꯉꯥꯡꯗꯦ, ꯀꯅꯥꯝ ꯉꯥꯡꯗꯦ꯫ BJP ꯒꯣꯔꯃꯦꯟꯅ ꯑꯌꯥꯕ ꯄꯤꯗꯦꯅ ꯇꯨꯃꯤꯟꯅ ꯂꯩ꯫ ꯑꯗꯣ ꯑꯁꯥꯝꯗꯩ ꯉꯥꯡꯉꯤ, ꯋꯦꯁ ꯕꯦꯡꯒꯜꯗꯩ ꯉꯥꯡꯉꯤ꯫ ꯀꯔꯤꯒꯤ ꯉꯥꯡꯗꯕꯅꯣ? ꯍꯤꯁꯇ꯭ꯔꯤ ꯈꯪꯉꯝꯃꯣꯏ, ꯍꯥꯏ ꯀꯃꯥꯟ ꯀꯤꯔꯝꯒꯅꯤ, ꯃꯔꯩꯕꯥꯛ ꯃꯖꯥꯇꯤ ꯅꯨꯡꯁꯤꯕꯗ ꯄꯨꯛꯆꯦꯜ ꯁꯦꯡꯉꯝꯃꯣꯏ꯫ ꯉꯁꯤ ꯑꯣꯖꯥ ꯕꯤꯃꯣꯜꯅ ꯅꯦꯁꯅꯦꯜ TV ꯆꯦꯅꯦꯜꯁꯤꯡꯗ ꯌꯦꯡꯕꯤꯌꯨ, ꯇꯣꯉꯥꯟ ꯇꯣꯉꯥꯟꯕ TV ꯆꯦꯅꯦꯜꯁꯤꯡꯗ ꯄꯤꯕ ꯏꯟꯇꯔꯚ꯭ꯌꯨꯗ ꯑꯣꯖꯥ ꯕꯤꯃꯣꯟꯗ ꯀ꯭ꯔꯣꯁ ꯇꯧꯁꯜꯂꯒ, ꯃꯔꯩ ꯇꯧꯁꯜꯂꯒ, ꯑꯣꯖꯥ ꯕꯤꯃꯣꯟꯁꯤ ꯁꯥꯎꯍꯜꯂꯒ, ꯁꯦꯔꯥꯟ ꯇꯨꯔꯥꯟ ꯉꯥꯡꯍꯜꯂꯒ, ꯑꯣꯖꯥ ꯕꯤꯃꯣꯟꯁꯦ ꯅꯥꯀꯜ ꯑꯃꯔꯣꯝꯗ ꯄꯨꯒꯦ ꯇꯧꯕꯗ, ꯑꯣꯖꯥ ꯕꯤꯃꯣꯟꯅ ꯑꯣꯟꯈꯠ ꯑꯣꯟꯈꯠꯇꯅ ꯉꯥꯡꯗꯅ, "I am sorry, I am sorry" ꯂꯣꯏ ꯍꯥꯏꯔꯤꯗꯣ꯫ ꯅꯦꯁꯅꯦꯜ ꯃꯦꯗꯤꯌꯥꯗ ꯑꯦꯡꯀꯔꯅ "I am sorry" ꯍꯥꯏꯕꯁꯤ ꯑꯣꯖꯥ ꯕꯤꯃꯣꯟ ꯃꯊꯟꯗꯅꯤ ꯑꯩꯅ ꯈꯪꯕꯗ꯫ ꯑꯩꯅ ꯈꯪꯉꯝꯗ꯭ꯔꯒꯗꯤ ꯃꯌꯥꯝ ꯑꯩꯕꯨ ꯉꯥꯛꯄꯤꯌꯨꯀꯣ꯫ ꯑꯩꯅ ꯈꯪꯕ ꯐꯥꯎꯗ ꯑꯩꯅ ꯌꯦꯡꯖꯕ ꯅꯦꯁꯅꯦꯜ ꯇꯤꯚꯤ ꯆꯦꯅꯦꯜꯗ ꯑꯦꯡꯀꯔꯅ ꯃꯔꯩ ꯇꯧꯔꯛꯄꯗ ꯉꯝꯕꯁꯦ ꯃꯅꯤꯄꯨꯔꯗꯒꯤꯗꯤ ꯑꯣꯖꯥ ꯕꯤꯃꯣꯟ ꯃꯊꯟꯗꯅꯦ, ꯑꯇꯩꯗꯤ ꯂꯣꯏꯅ ꯁꯔꯦꯟꯗꯔ ꯇꯧꯕ ꯉꯥꯛꯇꯅꯤ꯫ ꯑꯗꯨ ꯑꯣꯏꯔꯗꯤ ꯁꯤꯒꯨꯝꯕ ꯉꯝꯃꯤꯕ ꯃꯤꯁꯦ ꯄꯥꯔꯂꯥꯃꯦꯟꯗ ꯊꯥꯖꯤꯜꯂꯒ ꯄꯥꯔꯂꯥꯃꯦꯟꯒꯤ ꯗꯦꯁꯛꯇꯨ ꯊꯤꯜꯂꯒ ꯋꯥꯁꯦ ꯉꯥꯡꯍꯟꯁꯦꯃꯤ꯫ ꯑꯗꯨ ꯑꯣꯏꯔꯗꯤ ꯃꯥꯅ ꯐꯖꯅ ꯍꯤꯁꯇ꯭ꯔꯤ ꯈꯪꯅ, ꯖꯣꯒ꯭ꯔꯥꯐꯤ ꯈꯪꯅ, ꯃꯅꯤꯄꯨꯔꯒꯤ ꯄꯣꯂꯤꯇꯤꯛꯁ ꯈꯪꯅ ꯉꯥꯡꯉꯛꯄ ꯃꯇꯝꯗ ꯀꯩꯗꯧꯕꯒꯤ ꯚꯥꯔꯠꯀꯤ ꯄꯥꯔꯂꯥꯃꯦꯟꯅ ꯇꯥꯔꯣꯏꯗꯧꯔꯤꯅꯣ ꯍꯥꯏꯕꯅꯤ꯫ ꯑꯩꯈꯣꯏꯒꯤ ꯁꯤ ꯂꯩꯔꯤꯕ ꯃꯌꯥꯝꯁꯤꯗꯤ ꯉꯥꯡꯗꯤ ꯉꯥꯡꯗꯦ, ꯀꯩꯅꯣꯝ ꯍꯥꯏ, ꯖꯤ ꯍꯦ ꯇꯧ, ꯀꯩꯅꯣꯝ ꯍꯦ ꯖꯥ ꯍꯦ ꯇꯧ, ꯑꯗꯨꯗꯤ ꯖꯤꯒ ꯖꯥꯒ ꯇꯧꯔꯤꯉꯩꯗ ꯎꯁꯤꯠꯇꯗꯅ ꯄꯪꯍꯥꯏꯗ ꯍꯥꯏꯕꯤꯕꯅꯦ꯫ ꯑꯩꯈꯣꯏ ꯈꯪꯉꯦꯕ, ꯑꯩꯈꯣꯏ ꯀꯦꯕꯇ ILP ꯏꯁꯨꯗ, ꯑꯗꯒꯤ ꯅꯥꯒꯥꯒꯤ ꯐ꯭ꯔꯦꯝꯋꯥꯔꯛ ꯑꯦꯒ꯭ꯔꯤꯃꯦꯟꯇ ꯑꯩꯈꯣꯏ ꯄꯣꯂꯤꯇꯤꯀꯦꯜ ꯄꯥꯔꯇꯤ ꯃꯌꯥꯝꯒꯤ ꯗꯦꯂꯤꯒꯦꯁꯟ ꯊꯥꯕꯗ ꯑꯩꯈꯣꯏ ꯗꯦꯜꯂꯤꯗ ꯆꯠꯄꯗ ꯑꯩ ꯌꯥꯎꯖꯔꯤꯅꯦꯕ꯫ ꯑꯗꯨꯗ ꯈꯪꯉꯦꯕ, ꯑꯩꯈꯣꯏꯒꯤ ꯄꯣꯂꯤꯇꯤꯁꯤꯌꯟ ꯃꯌꯥꯝꯒꯤ ꯀꯩꯅꯣꯁꯦ ꯑꯩ ꯈꯪꯉꯦꯕ꯫ ꯑꯗꯨꯅ ꯑꯩꯅ ꯖꯤ ꯖꯥ ꯊꯤꯑꯣꯔꯤꯅ ꯑꯩ ꯍꯥꯏꯖꯔꯤꯁꯦ꯫ ꯑꯗꯣ ꯃꯁꯤꯒꯤ ꯖꯤ ꯖꯥ ꯊꯤꯑꯣꯔꯤꯁꯦ ꯌꯥꯗꯕ ꯅꯤꯄꯥ ꯑꯃꯅꯦ ꯑꯣꯖꯥ ꯕꯤꯃꯣꯟꯁꯦ꯫ ꯑꯗꯨ ꯑꯣꯏꯔꯗꯤ ꯁꯤꯒꯨꯝꯕ ꯊꯧꯅꯥ ꯐꯕ ꯃꯤꯁꯤꯕꯨ ꯊꯥꯔꯒ ꯑꯩꯈꯣꯏ ꯃꯌꯥꯝꯒꯤ ꯃꯤꯀꯨꯞ ꯃꯤꯔꯥꯎꯈꯣꯜ ꯃꯌꯥꯝꯁꯦ ꯑꯥꯗ ꯇꯝꯍꯜꯂꯨꯁꯦꯕ꯫ ꯑꯗꯨ ꯑꯣꯏꯔꯒꯗꯤ ꯑꯩꯈꯣꯏ ꯃꯅꯤꯄꯨꯔꯁꯦ ꯑꯐꯕ ꯑꯃ ꯑꯣꯏꯅꯦꯕ꯫ ꯑꯗꯒꯤ ꯑꯩꯅ ꯑꯃꯨꯛ ꯂꯅꯥꯏ ꯑꯣꯏꯅ ꯑꯣꯖꯥ ꯕꯤꯃꯣꯟꯕꯨ ꯀꯟꯅ ꯍꯦꯛꯇ ꯁꯞꯄꯣꯔꯠ ꯇꯧꯖꯔꯛꯏꯁꯤꯅ ꯀꯣꯡꯒ꯭ꯔꯦꯁ ꯄꯥꯔꯇꯤ ꯑꯃ ꯑꯣꯏꯕꯒꯤ ꯁꯞꯄꯣꯔꯠ ꯇꯧꯖꯕ ꯑꯃ, ꯅꯝꯕꯔ 2, ꯑꯐꯕ ꯃꯤ ꯑꯃ ꯑꯣꯏꯅ ꯁꯞꯄꯣꯔꯠ ꯇꯧꯖꯕ ꯑꯃ, ꯅꯝꯕꯔ 3, ꯈ꯭ꯋꯥꯏ ꯃꯔꯨ ꯑꯣꯏꯕ, ꯑꯣꯖꯥ ꯕꯤꯃꯣꯟ ꯍꯟꯗꯛ ꯚꯣꯠ ꯂꯦꯞꯄꯛꯄ ꯃꯇꯝꯁꯤꯗ ꯆꯥꯛꯆꯥ ꯍꯩꯖꯥꯟꯅꯕ, ꯁꯦꯟꯖꯥ ꯊꯨꯝꯖꯥꯗ ꯍꯦꯛꯇ ꯕꯣꯔꯥꯗꯒꯤ ꯍꯩꯗꯣꯛ ꯍꯩꯖꯤꯟ ꯇꯧꯕ, ꯍꯋꯥꯏ ꯒꯥꯔꯤꯗ ꯄꯩꯁꯥ ꯍꯣꯜꯂꯛꯑꯒ ꯍꯩꯕꯤ, ꯁꯨꯃꯥꯏꯅ ꯇꯧꯔꯒ ꯒꯨꯂꯤ ꯄꯤꯖꯕ, ꯍꯤꯗꯥꯛ ꯄꯤꯊꯛꯄ ꯇꯧꯔꯒ ꯃꯌꯥꯝꯕꯨ ꯃꯣꯏꯊꯦꯝ ꯇꯧꯔꯒ ꯚꯣꯠ ꯈꯣꯝꯕꯒꯤ ꯁꯤꯁꯇꯦꯝꯁꯦ ꯑꯣꯖꯥ ꯕꯤꯃꯣꯟꯅ ꯇꯧꯒꯨꯝꯁꯦ, ꯃꯅꯤꯄꯨꯔꯁꯤ ꯃꯥꯡꯕ ꯇꯥꯔꯦ, ꯃꯅꯤꯄꯨꯔꯒꯤ ꯅꯍꯥ ꯍꯥꯏꯕ ꯖꯥꯠꯁꯤꯡꯈꯩ ꯂꯣꯏ ꯁꯤꯕ ꯇꯥꯔꯦ꯫ ꯃꯃꯥ ꯃꯄꯥ ꯑꯣꯏꯔꯤꯕ ꯑꯩꯈꯣꯏꯅ ꯁꯤꯔꯒ ꯏꯆꯥ ꯏꯁꯨꯁꯤꯡꯅ ꯁꯣꯔꯥ ꯁꯣꯟꯕꯤꯔꯛꯀꯗꯧꯕ, ꯑꯩꯈꯣꯏꯅ ꯁꯤꯔꯒ ꯃꯣꯏꯅ ꯀꯞꯄꯤꯔꯛꯀꯗꯧꯕꯗꯣ, ꯆꯍꯤ 80 ꯁꯨꯔꯕ ꯑꯩꯅ ꯏꯆꯥ ꯁꯤꯕꯩ ꯁꯣꯔꯥꯠꯇ ꯑꯣꯏꯅ ꯑꯩꯅ ꯀꯞ ꯂꯩꯔꯦ꯫ ꯑꯗꯨ ꯃꯅꯤꯄꯨꯔꯁꯤ ꯏꯑꯣꯟ ꯑꯣꯟꯅꯔꯦ꯫ ꯃꯄꯥ ꯁꯤꯕꯗ, ꯃꯃꯥ ꯁꯤꯕꯗ ꯃꯆꯥꯅ ꯍꯣ ꯕꯕꯥ, ꯍꯣ ꯃꯃꯥ ꯍꯥꯏꯅ ꯀꯞꯄꯒ ꯂꯩ ꯀꯠꯀꯗꯧꯗꯣ, ꯑꯗꯨꯒꯤ ꯃꯍꯨꯠꯇ ꯃꯈ꯭ꯋꯥꯡ ꯀꯣꯜꯂꯕ ꯃꯃꯥ ꯃꯄꯥꯗꯨꯅ ꯃꯆꯥꯗꯣ ꯑꯣꯚꯔꯗꯣꯁꯇ ꯁꯤꯕꯒꯤ, ꯃꯤ ꯈꯠꯅꯔꯨꯕꯗ ꯁꯤꯕꯒꯤ, ꯌꯨ ꯊꯛꯄꯗ ꯊꯥꯡ ꯊꯤꯟꯅꯕ ꯁꯤꯕꯒꯤ, ꯁꯦꯔꯥꯟ ꯇꯨꯔꯥꯟ ꯇꯧꯔꯨꯕꯗ ꯁꯤꯕꯒꯤ, ꯃꯇꯝ ꯆꯥꯗꯅ ꯁꯣꯔꯥꯠ ꯁꯣꯟꯕꯗ ꯃꯃꯥ ꯃꯄꯥꯁꯤ ꯌꯥꯝ ꯋꯥꯔꯦ꯫ ꯑꯗꯨꯅ ꯑꯣꯔꯐꯥꯟ ꯍꯣꯝꯗ ꯀꯩꯗ ꯑꯣꯜ ꯑꯦꯖꯦꯠꯇ ꯂꯩꯔꯤꯕ ꯃꯌꯥꯝꯁꯤꯅ ꯄꯤꯔꯛꯄ ꯀꯃꯦꯟꯗ ꯑꯗꯨꯃꯥꯏꯅ ꯇꯥꯔꯦꯕ꯫ ꯃꯅꯤꯄꯨꯔꯒꯤ ꯅꯍꯥ ꯑꯌꯥꯝꯕ ꯁꯤꯒꯨꯝꯕꯒꯤ ꯂꯥꯏꯆꯨꯔꯕ ꯂꯥꯏꯅꯥꯁꯤꯗ ꯄꯨꯟꯁꯤꯁꯤ ꯌꯥꯝꯅ ꯃꯥꯡꯅꯔꯦꯕ꯫ ꯑꯗꯨꯅ ꯑꯣꯖꯥ ꯕꯤꯃꯣꯜꯅ ꯍꯥꯏꯌꯦꯕ, ꯑꯩꯒꯤ ꯏꯂꯦꯛꯁꯟꯒꯤꯗꯃꯛꯇꯅꯤ ꯍꯥꯏꯗꯅ, ꯑꯩꯅ ꯚꯣꯠ ꯀꯥꯟꯅꯅꯕꯒꯤꯗꯤ, ꯑꯩꯒꯤ ꯚꯣꯠ ꯀꯥꯟꯅꯅꯕꯒꯤꯅꯤ ꯍꯥꯏꯗꯅ ꯅꯍꯥ ꯃꯌꯥꯝꯕꯨ ꯒꯨꯂꯤ ꯄꯤꯖꯔꯒ, ꯅꯍꯥ ꯃꯌꯥꯝꯕꯨ ꯅꯤꯁꯥ ꯄꯤꯖꯕ ꯇꯝꯕꯤꯔꯒ ꯑꯩꯅ ꯚꯣꯠ ꯀꯥꯔꯒ ꯃꯤ ꯃꯌꯥꯝ ꯁꯤꯍꯧꯕꯗꯣ ꯑꯩ ꯄꯥꯝꯗꯦ꯫ ꯑꯗꯨꯒꯤ ꯃꯍꯨꯠꯇ ꯃꯅꯤꯄꯨꯔꯒꯤ ꯃꯤꯌꯥꯝꯅ ꯅꯨꯡꯉꯥꯏꯍꯧꯅꯤꯕꯨ ꯍꯥꯏꯔꯗꯤ, ꯇꯨꯡꯒꯤ ꯍꯧꯔꯛꯏꯕ ꯏꯆꯥ ꯏꯁꯨꯁꯤꯡꯅ ꯅꯨꯡꯉꯥꯏꯍꯧꯅꯤꯕꯨ ꯍꯥꯏꯔꯗꯤ, ꯕꯤꯃꯣꯜ ꯑꯩ ꯑꯣꯏꯅ ꯁꯤꯖꯈꯤꯒꯦ ꯍꯥꯏꯌꯦꯕ꯫ ꯑꯗꯨꯗꯤ ꯁꯤꯒꯨꯝꯕ ꯃꯤꯁꯦ, ꯃꯁꯤꯅ ꯚꯣꯠ ꯀꯥꯔꯛꯑꯗꯤ ꯀꯦꯟꯗ꯭ꯔ ꯀꯦꯟꯗ꯭ꯔꯗ ꯂꯩꯔꯤꯕ ꯚꯣꯠ ꯂꯦꯞꯄ ꯉꯝꯗꯕ, ꯂꯥꯏꯔꯤꯛ ꯂꯥꯏꯁꯨꯗꯤ ꯍꯩꯕ, ꯑꯐꯕ ꯃꯤꯗꯤ ꯑꯣꯏꯕ, ꯄꯩꯁꯥꯗꯤ ꯂꯩꯖꯗꯕꯗꯒꯤ ꯚꯣꯠ ꯂꯦꯞꯄꯗꯤ ꯉꯝꯗꯕ, ꯌꯨꯝꯊꯪꯅꯕꯒꯤ ꯒꯟꯖꯥ ꯀꯔꯕꯥꯔ ꯇꯧꯕ, ꯌꯨꯝꯊꯪꯅꯕꯒꯤ ꯊꯤꯀꯥ ꯇꯧꯕ, ꯀ꯭ꯂꯥꯁ 8ꯇꯤ ꯄꯥꯁ ꯇꯧꯗꯕ ꯅꯤꯄꯥꯗꯨꯅ ꯄꯩꯁꯥ ꯃꯌꯥꯝ ꯑꯃ ꯇꯧꯔꯒ ꯚꯣꯠ ꯈꯣꯝꯒꯠꯂꯛꯄꯗ ꯂꯝꯕꯥ ꯇꯧꯕ ꯉꯝꯖꯗꯕ ꯂꯥꯏꯔꯕ ꯑꯐꯕ ꯃꯤ ꯃꯌꯥꯝꯗꯣ ꯑꯣꯖꯥ ꯕꯤꯃꯣꯜꯅ ꯚꯣꯠ ꯀꯥꯔꯗꯤ ꯌꯥꯏꯅ, ꯃꯅꯤꯄꯨꯔꯁꯦ ꯑꯑꯣꯟꯕ ꯑꯃ ꯂꯥꯛꯑꯦꯅ ꯃꯈꯣꯏ ꯃꯌꯥꯝꯗꯣ ꯚꯣꯠ ꯂꯦꯞꯄꯛꯑꯒ ꯃꯅꯤꯄꯨꯔꯁꯦ ꯑꯐꯕ ꯂꯩꯉꯥꯛ ꯁꯥꯁꯣꯟ ꯑꯃ ꯂꯥꯛꯑꯀꯥꯟꯗ ꯃꯅꯤꯄꯨꯔꯒꯤ ꯄ꯭ꯔꯣꯕ꯭ꯂꯦꯝ ꯈꯨꯗꯤꯡꯃꯛꯁꯤ ꯁꯣꯜꯕ ꯇꯧꯒꯗꯕꯅꯦꯕ꯫ ꯃꯁꯤꯅꯦꯕ ꯑꯩꯅ ꯈꯜꯂꯤꯁꯦ꯫ ꯅꯠꯇꯗꯅ ꯃꯑꯣꯡ ꯃꯔꯤꯟ ꯇꯥꯗꯕ ꯃꯌꯥꯝꯗꯨꯅ ꯚꯣꯠ ꯀꯥꯁꯤꯜꯂꯒ ꯁꯣꯏꯗ ꯄꯪꯇꯧꯗ ꯇꯧꯏ, ꯀꯔꯤ ꯍꯥꯏꯅꯣꯗꯤ ꯈꯪꯗꯕ꯫ ꯁꯦꯀ꯭ꯔꯦꯇꯔꯤꯅ, IAS ꯑꯣꯐꯤꯁꯥꯔꯁꯤꯅ ꯗ꯭ꯔꯥꯐ ꯇꯧꯕꯗ ꯁꯣꯏ ꯄꯪꯇꯧ ꯇꯧ꯫ ꯑꯗꯨꯅ ꯁꯦꯔꯥꯟ ꯇꯨꯔꯥꯟ ꯂꯩꯕꯥꯛ ꯀꯥꯏꯕꯒꯤ ꯋꯥ ꯌꯥꯝ ꯌꯥꯎꯔꯝꯃꯦ꯫ ꯉꯔꯥꯡ ꯅꯍꯥꯟ ꯚꯥꯏꯔꯦꯜ ꯆꯠꯄ ꯌꯥꯝ ꯌꯥꯎꯔꯝꯒꯅꯤ, ꯄꯔꯁꯅꯦꯜ ꯑꯣꯏꯅ ꯃꯤꯡ ꯄꯟ ꯈꯣꯠꯄ ꯅꯨꯡꯉꯥꯏꯇꯦ꯫ JNUꯗ ꯄ꯭ꯔꯣꯐꯦꯁꯥꯔ ꯑꯣꯏꯗꯅ ꯂꯥꯏꯔꯤꯛ ꯂꯥꯏꯁꯨ ꯍꯩꯗꯅ ꯂꯥꯏꯔꯤꯛ ꯐꯖꯅ ꯇꯥꯛꯑꯕ ꯏꯟꯗꯤꯌꯥꯒꯤ ꯌꯨꯅꯤꯚꯔꯁꯤꯇꯤ ꯃꯌꯥꯝꯅ ꯃꯁꯛ ꯈꯪꯉꯕ ꯅꯤꯄꯥꯁꯤꯕꯨ ꯀ꯭ꯂꯥꯁ 12 ꯐꯥꯎꯗ ꯃꯊꯣꯡ ꯃꯔꯝ ꯈꯪꯗꯕ, ꯄꯥꯁ ꯇꯧꯏ ꯈꯪꯗꯦ ꯇꯧꯗꯦ ꯈꯪꯗꯕ ꯅꯤꯄꯥ ꯑꯃꯅ, "ꯑꯣꯖꯥ ꯕꯤꯃꯣꯜ, ꯅꯪ ꯂꯥꯏꯔꯤꯛ ꯈꯔ ꯄꯥꯕ ꯗꯔꯀꯥꯔ ꯑꯣꯏ"ꯒ ꯍꯥꯏꯖꯤꯟꯗꯅ꯫ ꯑꯗꯨ ꯃꯅꯤꯄꯨꯔ ꯂꯩꯉꯥꯛꯄꯗ ꯌꯥꯎꯔꯤꯅꯤ꯫ ꯃꯅꯤꯄꯨꯔꯒꯤ ꯂꯩꯉꯥꯛꯄꯗ ꯌꯥꯎꯔꯤꯕ ꯀ꯭ꯂꯥꯁ 12ꯀꯤ ꯃꯤꯗꯨꯅ ꯃꯤꯒꯤ PhD ꯐꯪꯗꯅ ꯌꯨꯅꯤꯚꯔꯁꯤꯇꯤ ꯑꯣꯖꯥ ꯑꯣꯏꯕ ꯃꯤꯅ ꯂꯥꯏꯔꯤꯛ ꯄꯥꯎ ꯍꯥꯏꯒꯠꯂꯛꯑꯗꯤ ꯀꯔꯤ ꯎꯄꯥꯏ ꯂꯩꯔꯤꯒꯦꯕ? ꯇꯣ ꯁꯤꯅꯦꯕ ꯃꯅꯤꯄꯨꯔꯁꯦ꯫ ꯇꯣ ꯑꯗꯨ ꯑꯣꯏꯔꯒꯗꯤ ꯑꯣꯖꯥ ꯕꯤꯃꯣꯜꯕꯨ ꯊꯥꯡꯒꯠꯄ, ꯑꯣꯖꯥ ꯕꯤꯃꯣꯜꯕꯨ ꯀꯜꯍꯟꯕ, ꯑꯣꯖꯥ ꯕꯤꯃꯣꯟꯒꯤ ꯃꯥꯏ ꯄꯥꯛꯄ ꯍꯥꯏꯕꯁꯦ ꯑꯩꯈꯣꯏ ꯇꯨꯡꯗ ꯍꯧꯔꯛꯏꯕ ꯅꯍꯥ ꯃꯌꯥꯝꯒꯤ ꯂꯝꯖꯤꯡ ꯃꯩꯔꯥ ꯑꯣꯏꯗꯣꯏꯅꯤ꯫ ꯇꯨꯡꯗ ꯍꯧꯔꯛꯏꯕ ꯑꯁꯥ ꯂꯩꯖꯗ꯭ꯔꯕ ꯃꯌꯥꯝꯒꯤ ꯑꯁꯥ ꯑꯣꯏꯗꯣꯏꯅꯤ꯫ ꯇꯨꯡꯗ ꯍꯧꯔꯛꯏꯕ ꯂꯥꯏꯔꯤꯛ ꯂꯥꯏꯁꯨ ꯍꯩꯕ ꯑꯐꯕ ꯃꯤ ꯄꯩꯁꯥꯗꯤ ꯄꯥꯏꯖꯗꯕ ꯃꯌꯥꯝꯒꯤ ꯂꯝꯖꯤꯡ ꯃꯩꯔꯥꯁꯤ ꯑꯣꯖꯥ ꯕꯤꯃꯣꯟꯅ ꯑꯣꯏꯔꯀꯥꯟꯗ ꯃꯅꯤꯄꯨꯔꯁꯦ ꯑꯃꯨꯛꯇ ꯄꯨꯟꯅ ꯍꯔꯥꯎꯃꯤꯟꯅꯁꯦꯕ꯫ ꯁꯤꯒꯤ ꯀꯦꯝꯄꯦꯟꯅꯦꯕ ꯂꯥꯛꯏꯁꯦ꯫ ꯃꯁꯤꯗ ꯃꯅꯤꯄꯨꯔ ꯄꯨꯝꯅꯃꯛꯅ ꯚꯣꯠꯁꯦ ꯌꯥꯝ ꯌꯥꯝ ꯄꯤꯗꯅ ꯑꯣꯖꯥ ꯕꯤꯃꯣꯟꯅ ꯚꯣꯠꯁꯦ ꯖꯔ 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 ꯀꯥꯈꯠꯂꯛꯑꯀꯥꯟꯗ ꯅꯥꯎꯔꯤꯌꯥ ꯄꯥꯈꯪ ꯂꯥꯛꯄ ꯀꯦꯟꯗꯅ ꯍꯩꯀ꯭ꯔꯨ ꯃꯅꯥꯗꯒ ꯌꯣꯝꯃ ꯄꯤꯈꯠꯂꯛꯑꯗꯤ ꯅꯥꯎꯔꯤꯌꯥꯁꯤꯗꯤ ꯚꯥꯞ ꯌꯥꯝ ꯇꯥꯗꯦꯅ ꯃꯤꯅ ꯍꯥꯏꯅꯔꯣꯏꯗ꯭ꯔꯣ? ꯍꯥꯏꯅꯔꯣꯏꯗ꯭ꯔꯅꯦ? ꯑꯗꯨꯅ ꯑꯣꯖꯥ ꯕꯤꯃꯣꯟꯅ ꯚꯣꯠ ꯀꯥꯅꯅꯕ ꯍꯣꯠꯅꯕꯗ ꯅꯥꯎꯔꯤꯌꯥ ꯄꯥꯈꯪ ꯂꯥꯛꯄꯅ ꯑꯁꯨꯛꯀꯤ ꯃꯇꯤꯛ ꯃꯔꯨ ꯑꯣꯏꯕ ꯗꯥꯏꯇ ꯑꯃ ꯂꯧꯏ ꯍꯥꯏꯕꯗꯣ ꯂꯧꯏ ꯈꯪꯅ ꯂꯧꯅꯅꯕ ꯐꯖꯅ ꯑꯃꯨꯛꯇ ꯚꯣꯠ ꯄꯤꯁꯦ ꯍꯥꯏꯕ꯫ ꯃꯌꯥꯝ ꯑꯣꯖꯥ ꯕꯤꯃꯣꯟꯗ ꯚꯣꯠꯁꯦ ꯐꯖꯅ ꯑꯃꯨꯛꯇ ꯄꯤꯁꯦ ꯍꯥꯏꯔꯗꯤ ꯈꯨꯕꯥꯛꯁꯦ ꯍꯧꯅ ꯑꯃꯨꯛꯇ ꯈꯨꯕꯤꯌꯨꯅꯦ꯫ ꯇꯣ, ꯂꯦꯡꯁꯜꯂꯤꯕ ꯃꯌꯥꯝꯁꯤꯗ ꯑꯩꯅ ꯈꯪꯖꯕ ꯑꯍꯜ ꯂꯃꯟ, ꯏꯀꯥꯏ ꯈꯨꯝꯅꯖꯕ ꯇꯣꯉꯥꯟ ꯇꯣꯉꯥꯟꯕ ꯄꯣꯂꯤꯡꯗꯒꯤ ꯂꯦꯡꯕꯤꯔꯛꯄ ꯑꯍꯜ ꯂꯃꯟ ꯃꯌꯥꯝ ꯌꯥꯎꯏ꯫ ꯗꯥꯏꯁꯇ ꯐꯝꯗꯅ ꯈꯣꯠꯇꯅ ꯇꯧꯒꯗꯕꯅꯤ, ꯑꯗꯨꯕꯨ ꯑꯩꯈꯣꯏꯒꯤ ꯇꯧꯔꯤꯕ ꯄꯥꯔꯇꯤꯁꯤꯒꯤ ꯄ꯭ꯔꯣꯇꯣꯀꯣꯜ ꯍꯥꯏꯅ, ꯀꯣꯡꯒ꯭ꯔꯦꯁ ꯄꯥꯔꯇꯤꯒꯤ ꯄ꯭ꯔꯣꯇꯣꯀꯣꯜ ꯍꯥꯏꯅ ꯇꯧꯔꯤ, ꯌꯨꯠ ꯄ꯭ꯔꯁꯤꯗꯦꯟ ꯐꯝꯗ ꯌꯥꯗꯦ, ꯗꯤꯁꯇ꯭ꯔꯤꯛ ꯀꯣꯡꯒ꯭ꯔꯦꯁ ꯄ꯭ꯔꯁꯤꯗꯦꯟ ꯐꯝꯗ ꯌꯥꯗꯦꯅ ꯁꯨꯝ ꯇꯧꯕꯗꯒꯤ ꯑꯍꯜ ꯂꯃꯟ ꯈꯔ ꯑꯩ ꯀꯧꯈꯠꯆꯗ꯭ꯔꯦ꯫ ꯃꯁꯤꯒꯤ ꯑꯔꯥꯟꯕꯁꯦ ꯑꯩꯒꯤꯅꯤ ꯍꯥꯏꯇꯥꯔꯦ, ꯑꯩꯕꯨ ꯉꯥꯛꯄꯤꯌꯨ꯫ ꯑꯗꯨꯅ ꯑꯔꯣꯏꯕꯗ, ꯄꯨꯝꯂꯣꯏ ꯂꯣꯏꯕꯗ, ꯍꯟꯗꯛꯀꯤ ꯁꯤꯕ ꯆꯪꯕꯒꯤ ꯂꯥꯟꯁꯦ, ꯃꯁꯦ ꯑꯩꯈꯣꯏ ꯉꯁꯤ ꯐꯦꯁꯕꯨꯛ ꯌꯦꯡꯕꯤꯔꯣ ꯃꯌꯥꯝ, ꯀꯨꯀꯤꯅ ꯍꯥꯏꯕ, ꯑꯩ ꯋꯥꯍꯩꯗꯨꯃꯛꯇꯤ ꯄꯨꯔꯥ ꯁꯦꯟꯇꯦꯟꯁꯇꯨ ꯂꯥꯟꯒꯅꯤ, ꯑꯗꯨꯕꯨ ꯑꯥꯏꯗꯤꯌꯥꯗꯅꯦ ꯑꯩ ꯍꯥꯏꯖꯔꯤꯁꯦ꯫ ꯀꯨꯀꯤꯅ ꯍꯥꯏꯔꯦ, ꯑꯩꯈꯣꯏ ꯉꯁꯤ ꯑꯊꯨꯕ ꯃꯇꯝꯗ ꯅꯈꯣꯏꯒꯤ ꯏꯝꯐꯥꯜ ꯈꯨꯗꯨꯝ ꯆꯜꯂꯅꯤ, ꯅꯈꯣꯏ ꯑꯩꯈꯣꯏꯕꯨ ꯉꯥꯏꯗꯨꯅ ꯂꯩꯔꯣ, ꯑꯩꯈꯣꯏ ꯀꯌꯥꯝ ꯁꯥꯊꯤꯒꯦꯁꯦ ꯅꯣꯏ ꯈꯪꯉꯅꯤꯅ ꯃꯣꯏ ꯚꯥꯏꯔꯦꯜ ꯚꯤꯗꯤꯑꯣ ꯑꯃ ꯊꯥꯗꯣꯔꯛꯑꯦ꯫ ꯑꯗꯣ ꯃꯗꯨ ꯀꯔꯤꯒꯤ ꯍꯥꯏꯕ ꯉꯝꯍꯜꯂꯛꯏꯅꯣ? ꯃꯈꯣꯏ ꯑꯥꯗ ꯆꯤꯡꯊꯛꯇ ꯂꯩꯕ ꯃꯈꯣꯏꯅ ꯑꯩꯈꯣꯏ ꯑꯁꯨꯛ ꯌꯥꯝꯕ ꯇꯝꯄꯥꯛꯇ ꯂꯩꯔꯤꯕ ꯑꯩꯈꯣꯏ ꯃꯌꯥꯝꯗ ꯅꯈꯣꯏ ꯑꯩꯈꯣꯏ ꯀꯌꯥꯝ ꯁꯥꯊꯤꯒꯦ ꯁꯤ ꯈꯪꯍꯜꯂꯅꯤ ꯀꯥꯏꯅ ꯍꯥꯏꯕ ꯍꯧꯔꯛꯏꯁꯦ, ꯃꯁꯤꯒꯤ ꯄꯥꯡꯒꯜꯁꯤ ꯀꯅꯥꯅ ꯄꯤꯕꯅꯣ? ꯅꯣꯡꯃꯩ ꯀꯥꯞꯄꯨ ꯍꯦꯛ ꯀꯥꯞꯄ, ꯂꯦꯞꯄꯨ ꯍꯦꯛ ꯂꯦꯞꯄ, ꯃꯣꯅꯤꯇꯔ ꯄꯥꯏꯕ ꯃꯤ ꯈꯔ ꯂꯩꯇ꯭ꯔꯣ? ꯑꯗꯨꯒꯤ ꯀꯥꯡꯕꯨꯗꯨꯅ ꯊꯥꯡꯇꯣꯛꯀ ꯊꯥꯡꯖꯤꯟꯒ ꯇꯧꯕꯁꯤꯗ ꯑꯩꯈꯣꯏ ꯁꯨꯝ ꯆꯠꯂꯗꯤ ꯌꯥꯔꯔꯣꯏ꯫ ꯑꯗꯨꯅ ꯂꯥꯟ ꯈꯥꯝꯒꯅꯤ, ꯂꯥꯟ ꯂꯣꯏꯍꯟꯒꯅꯤꯅ ꯍꯥꯏꯔꯝꯃꯒ ꯃꯥꯡꯈ꯭ꯔꯕ ꯁꯥꯟꯇꯤꯗꯥꯁ ꯒꯣꯁꯥꯏ ꯃꯌꯥꯝ ꯑꯃ ꯍꯌꯦꯡ ꯑꯃꯨꯛ ꯚꯣꯠ ꯈꯣꯝꯕ ꯂꯥꯛꯑꯅꯦꯅ ꯇꯥꯔꯦ꯫ ꯇꯣ, ꯃꯣꯏꯗꯤ ꯖꯥꯔꯝꯅꯤ, ꯂꯥꯟꯒꯤ ꯀꯩꯅꯣꯒ ꯈꯪꯖꯥꯟꯇꯦ꯫ ꯑꯗꯨꯅ ꯂꯥꯟꯁꯦ ꯂꯩꯉꯥꯛꯁꯤꯅ ꯂꯣꯏꯁꯤꯟꯕ ꯉꯝꯃꯔꯣꯏ꯫ ꯃꯈꯣꯏꯗ ꯄꯔꯥ ꯑꯃ ꯇꯝꯕꯤꯔꯁꯤ꯫ ꯅꯈꯣꯏꯅ ꯉꯁꯤ ꯇꯧꯔꯤꯕ ꯃꯌꯥꯝꯁꯦ ꯄ꯭ꯔꯖꯥ ꯑꯩꯈꯣꯏ ꯂꯣꯏ ꯄꯔꯥ ꯐꯥꯏ꯫ ꯅꯣꯏꯅ ꯆꯤꯐ ꯃꯤꯅꯤꯁꯇꯔ ꯕꯪꯒ꯭ꯂꯣꯗ ꯇꯧꯔꯒ ꯁꯥꯟꯅꯔꯤꯕ ꯃꯤꯇ꯭ꯔꯪꯗꯣ ꯑꯩꯈꯣꯏ ꯂꯣꯏ ꯄꯔꯥ ꯐꯥꯏ꯫ ꯅꯣꯏꯅ ꯁꯦꯟ ꯐꯅꯌꯥꯝ ꯍꯩꯊꯔꯁꯨ ꯊꯥꯗꯗꯧꯕ ꯑꯩꯈꯣꯏꯅ ꯊꯥꯗꯗ꯭ꯔ ꯂꯣꯏꯔꯦ꯫ ꯑꯗꯨꯅ ꯉꯁꯥꯏ ꯑꯣꯅꯔꯦꯕꯜ ꯑꯦꯛꯁ MLA ꯂꯣꯀꯦꯟꯅ ꯑꯩ ꯃꯟꯇ꯭ꯔꯤ ꯑꯣꯏꯅ ꯑꯦꯁꯀꯣꯔꯠ ꯑꯍꯨꯝꯒ ꯆꯠꯂꯝꯕꯗꯣ ꯉꯁꯤꯗꯤ ꯄꯨꯂꯤꯁ ꯌꯥꯎꯗꯕꯤꯗ ꯏꯊꯟꯗ ꯒꯥꯔꯤ ꯊꯧꯔ ꯂꯥꯛꯑꯦ ꯍꯥꯏꯁꯤꯅꯦꯕ꯫ ꯁꯨꯃꯥꯏꯅ ꯇꯧꯗꯅ ꯀꯨꯀꯤꯅ ꯃꯈꯟ ꯃꯈꯟꯒꯤ ꯃꯆꯤꯟ ꯊꯤꯔꯤꯕ ꯋꯥꯖꯥꯎ ꯉꯥꯡꯉꯤꯕ ꯅꯤꯄꯥꯁꯦ, ꯃꯁꯤ ꯄꯨꯂꯤꯁ ꯌꯥꯎꯗꯅ ꯃꯊꯟꯇ ꯑꯃꯨꯛꯇ ꯊꯧꯍꯟꯁꯦꯕ꯫ ꯃꯁꯤ ꯄ꯭ꯔꯖꯥ ꯃꯌꯥꯝꯒꯤ ꯈꯨꯠꯇ ꯂꯩꯌꯦꯕ꯫ ꯃꯁꯤ ꯇꯧꯅꯕ ꯍꯣꯠꯅꯕꯗ ꯅꯥꯎꯔꯤꯌꯥꯅ ꯑꯆꯧꯕ ꯊꯧꯗꯥꯡ ꯂꯧꯁꯦ꯫ ꯍꯧꯖꯤꯛ ꯍꯧꯖꯤꯛ ꯅꯥꯎꯔꯤꯌꯥꯒꯤ ꯑꯄꯨꯟꯕ ꯚꯣꯇꯔ 36,000 ꯌꯧꯔꯦꯅ ꯂꯧꯕ ꯌꯥꯔꯦ, ꯃꯆꯦꯠ ꯃꯀꯥꯏ ꯈꯔ ꯅꯠꯇꯅ꯫ ꯑꯩꯅ ꯁꯨꯝ ꯈꯪꯖꯕꯗ ꯃꯤ 500ꯗꯒꯤꯅ 1000ꯒꯤ ꯆꯥꯡ ꯊꯥꯗꯔꯣꯏ꯫ ꯃꯤ 35,000ꯅ ꯊꯥꯗꯔꯦꯅ ꯂꯧꯔꯁꯦꯕ꯫ ꯃꯗꯨꯗ ꯃꯈꯣꯏꯅ ꯍꯣꯠꯄ ꯑꯪꯀ, ꯃꯈꯣꯏꯅ ꯍꯥꯏꯁꯦ ꯑꯃꯗꯨꯅꯤꯀꯣ, ꯃꯣꯏꯅ ꯍꯣꯠꯄ ꯑꯪꯀꯗ ꯃꯣꯏ 7,000ꯇꯩꯅ 8,000ꯃꯨꯛ ꯐꯪꯅꯦꯅ ꯄꯥꯖꯩ꯫ ꯑꯗꯨ ꯑꯣꯏꯔꯗꯤ 35ꯗꯒꯤ 7 ꯅꯠꯇ꯭ꯔꯒ 8ꯁꯤ ꯈꯥꯏꯗꯣꯛꯑꯗꯤ 27, 8 ꯂꯦꯝꯍꯧꯔꯦ꯫ 27, 8ꯗꯨꯗ ꯑꯩꯈꯣꯏꯒꯤ ꯇꯣꯝꯇꯣꯟ ꯁꯅꯥ ꯀꯥꯏꯅ ꯇꯧꯔꯤꯗꯨꯒꯤ ꯑꯃ ꯑꯅꯤ ꯑꯃ ꯈꯥꯏꯗꯣꯛꯄꯤꯔꯁꯤ꯫ ꯑꯗꯒꯤ ꯃꯊꯪ ꯃꯊꯪ ꯑꯃ ꯑꯅꯤ ꯂꯦꯞꯄꯤꯗꯨꯒꯤ ꯈꯔ ꯈꯔ ꯈꯥꯏꯗꯣꯛꯄꯤꯔꯒ 2,000 ꯑꯃ 3 ꯑꯃ ꯈꯥꯏꯗꯣꯛꯄꯤꯔꯗꯤ 23,000, 24ꯁꯦ, 25 ꯀꯥꯁꯦ ꯏꯋꯥ ꯋꯥꯗꯅ ꯑꯣꯖꯥ ꯕꯤꯃꯣꯟꯅ ꯐꯪꯗꯣꯔꯤꯕ ꯀꯩꯅꯣꯝ ꯇꯧꯔꯤꯑꯕ꯫ ꯀꯔꯤꯒꯤꯅꯣꯗ ꯑꯩꯈꯣꯏꯒꯤꯗꯤ ꯂꯣꯏꯅ ꯑꯩꯈꯣꯏꯗꯤ ꯈꯨꯠꯁꯤ ꯁꯝꯅꯔꯤꯑꯕ, ꯑꯩꯈꯣꯏꯗ ꯍꯔꯥꯎꯅꯔꯤꯕ, ꯑꯣꯖꯥ ꯕꯤꯃꯣꯟ ꯃꯥꯏ ꯄꯥꯛꯇ ꯌꯥꯗꯦꯅ ꯇꯧꯔꯤꯑꯕ꯫ ꯉꯁꯤ ꯂꯦꯡꯕꯤꯔꯛꯏꯕ ꯑꯍꯜ ꯂꯃꯟ ꯃꯌꯥꯝꯁꯤꯗ ꯑꯩꯅ ꯈꯪꯖꯕ ꯚꯣꯠ ꯄꯨꯕ, ꯈꯨꯗꯣꯝꯕꯤꯗ ꯚꯣꯠ ꯄꯨꯕ ꯃꯤ ꯃꯌꯥꯝ ꯎꯔꯤꯑꯕ ꯑꯩꯅ꯫ ꯇꯣ ꯑꯗꯨ ꯑꯣꯏꯔꯒꯗꯤ ꯃꯥꯅ 7, 8 ꯐꯪꯉꯁꯅꯨ, ꯑꯩꯈꯣꯏꯅ 24, 5 ꯐꯪꯉꯀꯥꯟꯗ ꯑꯇꯩ ꯑꯇꯩ ꯀꯦꯟꯗ꯭ꯔꯗ ꯍꯥꯏꯊꯔꯛꯄ ꯀꯩꯗꯧꯕ ꯌꯥꯎꯕꯁꯤꯡꯗꯣ, ꯄ꯭ꯂꯁ ꯃꯥꯏꯅꯁ ꯃꯌꯥꯝꯗꯣ ꯑꯩꯈꯣꯏꯅ ꯃꯦꯀꯞ ꯇꯧꯈꯠꯁꯦꯕ꯫ ꯑꯗꯣ ꯃꯁꯤ ꯇꯧꯅꯅꯕ ꯍꯣꯠꯅꯕꯗ ꯏꯃꯥ ꯏꯕꯦꯟ ꯃꯌꯥꯝ, ꯑꯍꯜ ꯂꯃꯟ ꯄꯨꯝꯅꯃꯛꯅ ꯗꯥꯏꯇ ꯂꯧꯕꯤꯌꯣ꯫ ꯑꯗꯨꯒ ꯀꯔꯤꯒꯨꯝꯕ ꯃꯇꯝꯗ ꯑꯣꯖꯥ ꯕꯤꯃꯣꯟꯁꯦ ꯃꯐꯝ ꯃꯐꯝ ꯈꯨꯗꯤꯡꯒꯤ ꯄꯨꯔꯛꯄ ꯉꯝꯗꯦ꯫ ꯀꯔꯤꯒꯤꯅꯣꯗ ꯌꯥꯝ ꯇꯦꯟꯕ ꯃꯇꯝꯅꯤ꯫ ꯑꯗꯒꯤ ꯀꯦꯟꯗ꯭ꯔ 32ꯁꯤ ꯆꯦꯜꯂꯛꯄꯗ ꯑꯣꯖꯥ ꯕꯤꯃꯣꯟꯁꯨ ꯇꯞ ꯇꯥꯔꯕꯅꯤ꯫ ꯑꯗꯨꯅ ꯑꯃꯗ ꯑꯃꯨꯛ ꯎꯅꯒꯦ ꯍꯥꯏꯔꯛꯀꯅꯤ, ꯑꯃꯗ ꯑꯃꯨꯛ ꯎꯅꯒꯦ ꯍꯥꯏꯔꯛꯀꯅꯤ꯫ ꯅꯨꯡꯗꯥꯡꯒꯤ ꯄꯨꯡ 2 ꯐꯥꯎꯁꯤ ꯃꯥ ꯆꯠꯂꯦ꯫ ꯑꯩꯈꯣꯏꯁꯨ ꯇꯨꯡ ꯏꯟꯅꯩ꯫ ꯑꯗꯨꯅ ꯑꯩꯈꯣꯏꯁꯨ ꯏꯁꯥꯁꯦ ꯌꯥꯡ ꯀꯪꯉꯦ, ꯑꯩꯈꯣꯏꯁꯨ ꯋꯥꯔꯦ꯫ ꯑꯗꯒꯤ ꯑꯃꯨꯛ ꯑꯣꯖꯥ ꯕꯤꯃꯣꯜ ꯌꯥꯎꯗꯅ ꯀꯦꯟꯗ꯭ꯔ ꯃꯅꯨꯡꯁꯤꯗ ꯑꯃꯨꯛ ꯑꯩꯅ ꯇꯇꯥꯏꯅꯦꯅ ꯆꯦꯟꯕꯗ ꯑꯩꯈꯣꯏꯁꯨ ꯍꯛꯆꯥꯡꯁꯦ ꯍꯥꯟꯅ ꯅꯣꯏ ꯅꯣꯏ ꯂꯥꯎꯖꯔꯝꯕꯁꯨ ꯏꯄꯥꯗ꯭ꯔꯤꯛ ꯄꯥꯔꯦ, ꯑꯩꯈꯣꯏꯁꯨ ꯌꯥꯗ꯭ꯔꯦ꯫ ꯑꯗꯨꯕꯨ ꯑꯣꯖꯥ ꯕꯤꯃꯣꯜꯁꯤꯗ ꯚꯣꯠ ꯀꯥꯔꯗꯤꯅ ꯆꯦꯟꯖꯔꯤꯅꯤ꯫ ꯑꯗꯨꯅ ꯃꯌꯥꯝ ꯄꯨꯝꯅꯃꯛꯅ ꯑꯣꯖꯥ ꯕꯤꯃꯣꯜꯕꯨꯁꯨ ꯅꯨꯡꯁꯤꯕꯤꯌꯨ, ꯑꯗꯨꯒ ꯑꯣꯖꯥ ꯕꯤꯃꯣꯜꯁꯦ ꯏꯕꯨꯡꯅꯦꯅ ꯈꯟꯕꯤꯌꯨ, ꯑꯣꯖꯥ ꯕꯤꯃꯣꯜꯁꯦ ꯏꯄ꯭ꯋꯥꯅꯦꯅ ꯈꯟꯕꯤꯌꯨ, ꯏꯆꯤꯜ ꯏꯅꯥꯎꯅꯤ, ꯑꯣꯖꯥ ꯕꯤꯃꯣꯜꯁꯦ ꯑꯩꯒꯤ ꯏꯃꯨꯡꯒꯤ ꯃꯤꯅꯦꯅ ꯈꯟꯕꯤꯌꯨ꯫ ꯑꯗꯨꯃꯥꯏꯅ ꯇꯧꯅ ꯀꯟꯅ ꯑꯃꯨꯛꯇ ꯍꯣꯠꯅꯕꯤꯔꯀꯥꯟꯗ ꯑꯑꯣꯟꯕ ꯃꯅꯤꯄꯨꯔ ꯑꯃ ꯄꯨꯔꯛꯅꯕ ꯍꯣꯠꯅꯕꯗ, ꯑꯅꯧꯕ ꯃꯅꯤꯄꯨꯔ ꯑꯃ ꯄꯨꯔꯛꯅꯕ ꯍꯣꯠꯅꯕꯗ ꯅꯥꯎꯔꯤꯌꯥ ꯄꯥꯈꯪ ꯂꯥꯛꯄꯅ ꯑꯆꯧꯕ ꯗꯥꯏꯇ ꯂꯧꯏ ꯍꯥꯏꯕꯗꯣ ꯇꯥꯛꯅꯅꯕ ꯚꯣꯠ ꯃꯌꯥꯝ ꯑꯃ ꯄꯤꯔꯒ ꯑꯣꯖꯥ ꯕꯤꯃꯣꯜꯕꯨ ꯃꯥꯏ ꯄꯥꯛꯍꯜꯂꯁꯤ ꯍꯥꯏꯕ ꯋꯥꯐꯝꯁꯤ ꯊꯝꯖꯔꯒ ꯑꯩ ꯃꯌꯥꯝ ꯄꯨꯝꯅꯃꯛꯄꯨ ꯈꯨꯔꯨꯝꯖꯔꯤ꯫ Thank you. ꯊꯥꯒꯠꯆꯔꯤ꯫